ꯃꯤꯠꯌꯦꯡ ꯇꯥꯕꯤꯔꯤꯕ ꯈ꯭ꯋꯥꯏ ꯈꯨꯗꯤꯡꯃꯛꯄꯨ ꯏꯕꯦꯊꯣꯏ ꯊꯣꯛꯆꯣꯝꯅ ꯈꯨꯔꯨꯝꯖꯔꯤ꯫ ꯃꯌꯥꯝꯕꯨ Impact Talk to Manipur, Connect with People You Serve program ꯑꯁꯤꯗ ꯇꯔꯥꯝꯅ ꯑꯣꯛꯆꯔꯤ꯫ Well, this show is a platform for pioneers, leaders, entrepreneurs, professionals, newsmakers, and anyone in service of people to share their visions and their contribution to the society. ꯉꯁꯤꯒꯤ ꯑꯩꯈꯣꯏꯒꯤ ꯁ꯭ꯇꯨꯗꯤꯑꯣꯗ ꯒꯦꯁ ꯑꯣꯏꯅ ꯂꯦꯡꯁꯤꯟꯗꯨꯅ ꯂꯩꯕꯤꯔꯤꯕ ꯑꯁꯤ ꯂꯝꯗꯝ ꯑꯁꯤꯒꯤ ꯑꯦꯟꯗꯦꯟꯖꯔꯗ ꯁ꯭ꯄꯦꯁꯤꯁ ꯑꯣꯏꯔꯕ ꯃꯅꯤꯄꯨꯔꯤ ꯄꯣꯅꯤꯕꯨ ꯌꯣꯛꯈꯠꯅꯕꯒꯤ ꯂꯧꯔꯤꯕ ꯊꯧꯗꯥꯡꯕꯨ ꯏꯀꯥꯏ ꯈꯨꯝꯅꯕ ꯑꯣꯏꯅ ICAR National Bureau of Animal Genetic Resourcesꯇ ꯃꯃꯥꯡ ꯆꯍꯤꯒꯤ ꯗꯤꯁꯦꯝꯕꯔ 23ꯗ ꯄꯥꯡꯊꯣꯛꯈꯤꯕ ꯀꯤꯁꯟ ꯗꯤꯋꯁꯀꯤ ꯊꯧꯔꯝꯗ ICAR Breed Conservation Award 2019 ꯄꯤꯗꯨꯅ ꯏꯀꯥꯏ ꯈꯨꯝꯅꯕ ꯎꯠꯈ꯭ꯔꯕ, ꯍꯧꯖꯤꯛ ꯍꯧꯖꯤꯛꯅ College of Agriculture, Central Agricultural University ꯏꯝꯐꯥꯜꯒꯤ ꯗꯤꯄꯥꯔꯠꯃꯦꯟꯠ ꯑꯣꯐ ꯑꯦꯅꯤꯃꯦꯜ ꯁꯥꯏꯟꯁꯦꯁꯀꯤ ꯍꯦꯗ ꯑꯣꯐ ꯗꯤꯄꯥꯔꯠꯃꯦꯟꯠ ꯑꯣꯏꯅ ꯊꯧ ꯄꯨꯕꯤꯔꯤꯕ ꯗꯣꯛꯇꯔ Th ꯔꯅꯙꯤꯔꯅꯤ꯫ ꯑꯣꯖꯥꯕꯨ ꯑꯩꯈꯣꯏꯒꯤ ꯁꯣ ꯏꯝꯄꯦꯛ ꯇꯣꯛ ꯇꯨ ꯃꯅꯤꯄꯨꯔꯗ ꯇꯔꯥꯝꯅ ꯑꯣꯛꯆꯔꯤ꯫ ꯊꯥꯒꯠꯆꯔꯤ꯫ ꯑꯣꯖꯥ, ꯊꯦꯡꯂꯕꯁꯨ ꯊꯦꯡꯅ ꯑꯩꯈꯣꯏꯒꯤ ꯍꯣꯜ ꯏꯝꯄꯦꯛ ꯇꯤꯝꯒꯤ ꯃꯥꯏꯀꯩꯗꯒꯤ a very big congratulations. Again, thank you. ꯑꯣꯖꯥ, ꯑꯩꯈꯣꯏꯒꯤ ꯁꯣ ꯍꯧꯗꯣꯛꯄꯁꯤꯗꯤ ꯑꯣꯖꯥꯕꯨ ꯁꯛꯈꯪꯕꯤꯕ ꯃꯌꯥꯝ ꯑꯃꯁꯨ ꯂꯩꯔꯦ, ꯑꯗꯨꯕꯨ ꯈꯪꯗꯕꯁꯤꯡꯅꯁꯨ ꯈꯪꯅꯕ, ꯑꯈꯪꯕꯁꯤꯡꯅꯁꯨ ꯍꯦꯟꯅ ꯈꯪꯅꯕ ꯑꯣꯖꯥꯒꯤ ꯕ꯭ꯔꯤꯐ ꯁꯦꯜꯐ ꯏꯟꯇ꯭ꯔꯣꯗꯛꯁꯟ ꯑꯝꯇꯪ ꯊꯝꯕꯤꯌꯨ, ꯑꯣꯖꯥ꯫ ꯑꯩ ꯗꯣꯛꯇꯔ Th ꯔꯅꯙꯤꯔ ꯁꯤꯡ꯫ ꯑꯩ ꯍꯧꯖꯤꯛ ꯍꯧꯖꯤꯛ ꯍꯥꯏꯁꯨ ꯍꯥꯏꯕꯤꯈ꯭ꯔꯦ, Department of Animal Sciences, College of Agriculture, Central Agricultural University ꯏꯝꯐꯥꯜꯗ ꯍꯦꯗ ꯑꯣꯐ ꯗꯤꯄꯥꯔꯠꯃꯦꯟ ꯑꯣꯏꯅ ꯊꯕꯛ ꯄꯨꯖꯔꯤ꯫ ꯑꯗꯨꯒ ꯑꯩ ꯏꯁꯥꯃꯛꯁꯤ ꯚꯦꯇꯤꯅꯔꯤꯌꯟꯅꯤ꯫ ꯑꯗꯨꯒ ꯑꯩꯒꯤ PhDꯁꯤꯅ ꯑꯩꯈꯣꯏꯒꯤ ꯃꯅꯤꯄꯨꯔ ꯍꯣꯔꯁꯦꯁꯇ, ꯃꯅꯤꯄꯨꯔ ꯄꯣꯅꯤꯗ, Studies and Characterization of Manipur Ponyꯗ work ꯇꯧꯔꯛꯄꯅꯤ꯫ ꯑꯗꯨꯒ ꯂꯣꯏꯅ ꯂꯣꯏꯅꯅ ꯑꯩ ꯇꯣꯉꯥꯟ ꯇꯣꯉꯥꯟꯕ ꯗꯤꯐ꯭ꯔꯦꯟ ꯂꯥꯏꯚ ꯁ꯭ꯇꯣꯛ ꯐꯤꯜꯗ ꯑꯩ ꯋꯔꯛ ꯇꯧꯏ, ꯏꯟꯀ꯭ꯂꯨꯗꯤꯡ ꯄꯤꯒ, ꯑꯗꯒꯤ ꯃꯔꯨꯑꯣꯏꯅ ꯍꯧꯖꯤꯛ ꯃꯩꯇꯩ ꯉꯥꯅꯨ, ꯃꯅꯤꯄꯨꯔꯤ ꯗꯛ, ꯑꯗꯒꯤ ꯀꯥꯎꯅꯌꯦꯟ ꯍꯥꯏꯕꯗꯨ ꯑꯩ ꯏꯁꯥꯃꯛꯅ ꯔꯦꯖꯤꯁꯇ꯭ꯔꯦꯁꯟ ꯇꯧꯈꯤꯕꯅꯤ꯫ ꯃꯅꯤꯄꯨꯔꯒꯤ ꯔꯦꯖꯤꯁꯇ꯭ꯔꯦꯁꯟ ꯇꯧꯕ ꯑꯦꯅꯤꯃꯦꯜ ꯑꯅꯤ ꯍꯥꯏꯔꯒꯗꯤ, ꯂꯥꯏꯚ ꯁ꯭ꯇꯣꯛ ꯁ꯭ꯄꯦꯁꯤꯁ ꯍꯥꯏꯔꯒꯗꯤ ꯑꯩꯈꯣꯏ ꯁꯒꯣꯜꯁꯤꯒ ꯍꯧꯖꯤꯛ ꯐꯥꯎꯕꯗ ꯀꯥꯎꯅꯌꯦꯟꯗ ꯉꯥꯏꯔꯤ꯫ ꯏꯟꯗꯤꯌꯥꯒꯤ ꯑꯣꯏꯅꯗꯤ ꯑꯁꯨꯛꯀꯤ ꯃꯇꯤꯛ ꯌꯥꯝꯈ꯭ꯔꯦ, 183 ꯁꯨꯈ꯭ꯔꯦ꯫ ꯁꯤꯒꯤ ꯃꯅꯨꯡꯗ ꯃꯅꯤꯄꯨꯔꯗꯒꯤ ꯑꯅꯤ ꯑꯩꯈꯣꯏ ꯔꯦꯖꯤꯁꯇ꯭ꯔꯦꯁꯟ ꯐꯪꯈ꯭ꯔꯦ꯫ ꯑꯗ ꯍꯧꯖꯤꯛꯀꯤ ꯀꯥꯎꯅꯌꯦꯟꯁꯤꯃꯁꯨ ꯂꯥꯏꯕꯛ ꯐꯅ ꯑꯩꯅ ꯏꯁꯥꯅ ꯔꯦꯖꯤꯁꯇ꯭ꯔꯦꯁꯟ ꯇꯧꯕ ꯉꯝꯖꯈꯤ꯫ ꯁꯨꯃꯥꯏꯅ ꯇꯣꯉꯥꯟ ꯇꯣꯉꯥꯟꯕ ꯗꯤꯐ꯭ꯔꯦꯟ ꯐꯤꯜꯗ ꯋꯔꯛ ꯇꯧꯔꯤ꯫ ꯑꯗꯨꯒ ꯍꯧꯖꯤꯛ ꯑꯅꯧꯕ ꯑꯣꯏꯅ ꯃꯅꯤꯄꯨꯔꯤ ꯗꯛꯁꯦ, ꯑꯗꯒꯤ ꯃꯅꯤꯄꯨꯔꯤ ꯄꯤꯒ, ꯃꯁꯤ ꯑꯩꯈꯣꯏ ꯏꯟꯗꯤꯌꯥꯒꯤ ꯑꯃꯁꯨꯡ ꯋꯥꯔꯜꯒꯤ ꯖꯥꯔꯝꯄ꯭ꯂꯥꯖꯝꯒꯤ ꯂꯤꯁꯇ ꯌꯥꯎꯍꯧꯅꯕ ꯍꯧꯖꯤꯛ ꯍꯧꯖꯤꯛ ꯌꯥꯝ ꯀꯟꯅ ꯍꯣꯠꯅꯖꯔꯤ꯫ ꯃꯥꯏ ꯄꯥꯛꯄꯁꯨ ꯑꯣꯏꯁꯅꯨ, ꯑꯣꯖꯥ꯫ Thank you. ꯑꯣꯖꯥ, ꯃꯈꯥ ꯇꯥꯔꯛꯄꯁꯤ ICAR Breed Conservation Award 2019, award ꯑꯁꯤ ꯀꯔꯝꯕ ꯑꯦꯋꯥꯔꯗꯅꯣ ꯑꯃꯗꯤ ꯑꯣꯖꯥꯅ ꯑꯦꯋꯥꯔꯗ ꯑꯁꯤ ꯐꯪꯅꯕ ꯂꯥꯛꯈꯤꯕ ꯖꯔꯅꯤꯁꯤꯗ ꯀꯔꯤ ꯀꯔꯤ ꯑꯦꯛꯁꯄꯤꯔꯤꯌꯦꯟꯁꯦꯁ ꯊꯦꯡꯅꯕꯤꯔꯛꯈꯤꯕ ꯑꯗꯨ ꯁꯦꯌꯔ ꯇꯧꯕꯤꯌꯨ꯫ ꯑꯦꯋꯥꯔꯗꯁꯤ ꯑꯩꯈꯣꯏꯒꯤ Indian Council of Agriculture Research, ICAR, ꯑꯗꯨꯒ ICARꯒꯤ ꯃꯈꯥꯗ ꯂꯩꯔꯤꯕ National Bureau of Animal Genetic Resource ꯀꯔꯅꯥꯜꯁꯦ, NBAGR ꯍꯥꯏꯔꯤꯕ ꯍꯧꯖꯤꯛꯀꯤ National Bureau of Animal Genetic Resource ꯀꯔꯅꯥꯜꯁꯦ, ꯃꯣꯏꯒꯤ ꯃꯊꯧꯁꯤ, ꯃꯣꯏꯁꯤ ꯏꯟꯗꯤꯌꯥꯒꯤ ꯑꯣꯊꯣꯔꯤꯇꯤ ꯑꯃꯅꯤ꯫ ꯀꯔꯤꯗ ꯑꯣꯊꯣꯔꯤꯇꯤꯅꯣ? ꯕ꯭ꯔꯤꯗꯁꯤ ꯑꯩꯈꯣꯏꯒꯤ ꯀꯩꯅꯣ ꯇꯧꯕ, ꯑꯥꯏꯗꯦꯟꯇꯤꯐꯥꯏ ꯇꯧꯕ, any breed or any strains of livestock, animal ꯃꯈꯜꯁꯤ ꯃꯥꯅ ꯑꯥꯏꯗꯦꯟꯇꯤꯐꯥꯏ ꯇꯧꯗꯣꯏꯅꯤ꯫ ꯍꯥꯟꯅ ꯃꯁꯛ ꯈꯪꯗꯕ ꯄꯣꯄꯨꯂꯦꯁꯟꯁꯨ ꯑꯥꯏꯗꯦꯟꯇꯤꯐꯥꯏ ꯇꯧꯔꯛꯀꯗꯣꯏꯅꯤ, ꯈꯪꯕꯁꯨ ꯇꯧꯗꯣꯏꯅꯤ꯫ ꯑꯗꯨꯒ ꯑꯃꯨꯛ ꯃꯣꯏ ꯀꯦꯔꯦꯛꯇꯔꯁ ꯏꯁꯇꯥꯕ꯭ꯂꯤꯁ ꯇꯧꯗꯣꯏꯅꯤ, ꯀꯦꯔꯦꯛꯇꯔꯥꯏꯖꯦꯁꯟ ꯍꯥꯏꯗꯅ, ꯃꯁꯤꯅ ꯀꯔꯝꯕ ꯕ꯭ꯔꯤꯗꯅꯣ, ꯃꯁꯤꯅ ꯑꯇꯣꯞꯄ ꯄꯣꯄꯨꯂꯦꯁꯟꯒ ꯈꯦꯠꯅꯕ꯭ꯔꯥ ꯈꯦꯠꯅꯗꯕ꯭ꯔꯥ ꯍꯥꯏꯕꯁꯤ ꯃꯣꯏꯅ ꯀꯦꯔꯦꯛꯇꯔꯥꯏꯖꯦꯁꯟ ꯀꯧꯏ꯫ ꯑꯗꯨꯒꯤ ꯃꯇꯨꯡꯗ ꯀꯦꯔꯦꯛꯇꯔꯥꯏꯖꯦꯁꯟ ꯇꯧꯔ ꯃꯇꯨꯡꯗ ꯔꯦꯖꯤꯁꯇ꯭ꯔꯦꯁꯟ ꯃꯣꯏꯅ ꯑꯃꯨꯛ ꯇꯧꯗꯣꯏꯅꯤ꯫ ꯑꯩꯈꯣꯏ ꯔꯦꯖꯤꯁꯇꯔ ꯇꯧꯕ, ꯑꯦꯅꯤ ꯐꯤꯜ ꯔꯦꯖꯤꯁꯇꯔ ꯇꯧꯕ, ꯃꯁꯛ ꯈꯪꯕꯗꯣ꯫ ꯑꯗꯨꯒꯤ ꯃꯇꯨꯡꯗ ꯀꯦꯇꯥꯂꯣꯒꯤꯡ ꯇꯧꯔꯛꯄ, ꯑꯗꯒꯤ ꯗꯤꯕꯂꯞꯃꯦꯟ ꯇꯧꯔꯛꯄ, ꯀꯟꯖꯔꯚꯦꯁꯟ ꯇꯧꯔꯛꯄ, ꯑꯗꯨꯒꯤ ꯑꯣꯔꯒꯅꯥꯏꯖꯦꯁꯟꯅꯤ꯫ ꯑꯗꯨꯅ ꯏꯟꯗꯤꯌꯥꯅ ꯃꯈꯣꯏꯗ ꯑꯩꯈꯣꯏꯒꯤ ꯅꯦꯁꯅꯦꯜ ꯕ꯭ꯌꯨꯔꯣ ꯑꯣꯏꯅ ꯃꯣꯏꯗ ꯂꯣꯏ ꯁꯤꯟꯅꯔꯦ꯫ ꯏꯟꯗꯤꯌꯥꯗ ꯂꯩꯔꯤꯕ, ꯏꯟꯗꯤꯌꯥꯁꯤ ꯀꯥꯁꯃꯤꯔ, ꯍꯤꯃꯥꯆꯜ, ꯅꯣꯔꯠ ꯂꯣꯝꯗ ꯍꯧꯈ꯭ꯔꯒ ꯌꯥꯝ ꯄꯥꯛꯈ꯭ꯔꯦ꯫ ꯑꯗꯒꯤ ꯃꯈꯥꯔꯣꯝꯗ ꯁꯥꯎꯠꯇ ꯂꯥꯛꯄ ꯀꯥꯟꯗ ꯑꯩꯈꯣꯏ ꯇꯥꯃꯤꯜ ꯅꯥꯗꯨ, ꯀꯦꯔꯂꯥ ꯌꯧꯈ꯭ꯔꯦ꯫ ꯑꯗꯒꯤ ꯏꯁꯇ ꯃꯅꯤꯄꯨꯔ ꯌꯧꯈ꯭ꯔꯦ꯫ ꯑꯗꯒꯤ ꯋꯦꯁꯇ ꯒꯨꯖꯔꯥꯠ ꯌꯧꯈ꯭ꯔꯦ꯫ ꯆꯥꯎꯈ꯭ꯔꯕ ꯏꯟꯗꯤꯌꯥꯁꯤꯗ ꯂꯥꯏꯐ ꯁ꯭ꯇꯣꯛ ꯄꯣꯄꯨꯂꯦꯁꯟꯁꯦ ꯑꯁꯨꯛꯀꯤ ꯃꯇꯤꯛ ꯌꯥꯝꯈ꯭ꯔꯦ꯫ ꯂꯥꯏꯐ ꯁ꯭ꯇꯣꯛꯁꯤꯗ ꯃꯈꯜ ꯌꯥꯝ ꯌꯥꯝꯃꯤ꯫ ꯈꯨꯗꯝ ꯑꯣꯏꯅ ꯍꯥꯏꯔꯀꯥꯟꯗ, ꯌꯨꯝꯁꯥ ꯍꯥꯏꯔꯀꯥꯟꯗꯗꯤ ꯑꯅꯤ ꯊꯣꯛꯅ ꯈꯥꯏꯗꯣꯛꯏ꯫ ꯑꯃꯅ ꯂꯥꯏꯐ ꯁ꯭ꯇꯣꯛ ꯍꯥꯏꯕ ꯑꯃꯅꯦ, ꯑꯃꯅ ꯄꯣꯜꯇ꯭ꯔꯤ ꯍꯥꯏꯕ ꯑꯃ꯫ ꯂꯥꯏꯐ ꯁ꯭ꯇꯣꯛꯁꯤꯗ ꯂꯩꯔꯤꯁꯤ ꯑꯩꯈꯣꯏ ꯀꯦꯇꯜ, ꯁꯟꯁꯤ ꯂꯩꯔꯦ, ꯕꯐꯦꯂꯣ ꯏꯔꯣꯏ ꯂꯩꯔꯦ, ꯑꯗꯒꯤ ꯁꯤꯞ, ꯀꯩꯅꯣ, ꯑꯩꯈꯣꯏꯒꯤ ꯌꯥꯎ ꯂꯩꯔꯦ, ꯑꯗꯒꯤ ꯒꯣꯠ ꯂꯩꯔꯦ, ꯑꯗꯒꯤ ꯑꯩꯈꯣꯏꯒꯤ ꯄꯤꯒ ꯂꯩꯔꯦ, ꯑꯗꯒꯤ ꯀꯦꯃꯦꯜ ꯂꯩꯔꯦ, ꯑꯗꯒꯤ ꯄꯣꯅꯤ ꯑꯦꯟ ꯍꯣꯔꯁꯦꯁ ꯂꯩꯔꯦ꯫ ꯌꯥꯝ ꯄꯥꯛꯈ꯭ꯔꯦ, ꯆꯥꯎꯈ꯭ꯔꯦ꯫ ꯑꯗꯒꯤ ꯄꯣꯜꯇ꯭ꯔꯤ ꯁ꯭ꯄꯤꯁꯤꯁ ꯍꯥꯏꯔꯒ ꯑꯩꯈꯣꯏ ꯂꯩ, ꯆꯤꯀꯟ ꯂꯩꯔꯦ, ꯌꯦꯟ ꯂꯩꯔꯦ, ꯑꯗꯒꯤ ꯗꯛ, ꯉꯥꯅꯨ ꯂꯩꯔꯦ, ꯑꯗꯩ ꯖꯄꯥꯅꯤꯁ ꯀꯣꯏꯜ ꯂꯩꯔꯦ, ꯑꯗꯒꯤ ꯑꯩꯈꯣꯏ ꯒꯤꯅꯤ ꯐꯣꯜ ꯀꯥꯏꯅ ꯂꯩꯈ꯭ꯔꯦ, ꯇꯔꯀꯤ ꯀꯥꯏꯅ ꯂꯩꯈ꯭ꯔꯦ, ꯌꯥꯝ ꯇꯣꯉꯥꯟ ꯇꯣꯉꯥꯟꯕ ꯐꯤꯜ ꯃꯌꯥꯝ ꯂꯩꯈ꯭ꯔꯦ ꯍꯥꯏꯔꯤꯕ ꯁ꯭ꯄꯤꯁꯤꯁ ꯃꯌꯥꯝ ꯑꯃ꯫ ꯑꯗꯨꯅ ꯍꯟꯗꯛ ꯄꯤꯔꯤꯕ ꯑꯦꯋꯥꯔꯗꯁꯤ ꯃꯈꯣꯏꯅ ꯂꯥꯔꯖ ꯑꯦꯅꯤꯃꯦꯜ ꯀꯦꯇꯦꯒꯣꯔꯤ, ꯍꯥꯏꯕꯗꯤ ꯀꯦꯇꯜ, ꯕꯐꯦꯂꯣ, ꯑꯗꯩ ꯁꯤꯞ, ꯒꯣꯠ, ꯄꯤꯒ, ꯑꯗꯒꯤ ꯍꯣꯔꯁꯦꯁ ꯑꯦꯟ ꯀꯦꯃꯦꯜ꯫ ꯑꯗꯣ ꯃꯁꯤ ꯃꯅꯨꯡꯗ ꯃꯤ ꯑꯃꯈꯛꯇꯅꯤ ꯍꯟꯗꯛ ꯄꯤꯔꯤꯁꯤ, ꯁꯥꯏꯟꯇꯤꯁ ꯑꯃꯈꯛ ꯏꯟꯗꯤꯌꯥꯒꯤ ꯑꯣꯏꯅ꯫ ꯑꯗꯨꯒ ꯐꯥꯔꯃꯔꯁ ꯑꯍꯨꯝ ꯄꯤ꯫ ꯐꯥꯔꯃꯔꯁ ꯍꯥꯏꯗꯤ ꯃꯣꯏꯗꯤ ꯌꯥꯝ ꯄ꯭ꯔꯣꯒ꯭ꯔꯦꯁꯤꯚ ꯑꯣꯏꯕ ꯐꯥꯔꯃꯔꯅꯤ꯫ ꯃꯣꯏ ꯄꯤꯔꯤꯕ ꯐꯥꯔꯃꯔ ꯑꯍꯨꯝꯁꯦ ꯑꯩꯒꯤ ꯍꯥꯏꯖꯗ꯭ꯔꯤꯉꯩꯗ ꯃꯣꯏ ꯑꯃꯅ ꯁꯥꯍꯤꯋꯥꯜ ꯀꯦꯇꯜ ꯍꯥꯏꯅ ꯏꯟꯗꯤꯌꯥꯗ ꯈ꯭ꯋꯥꯏꯗꯒꯤ ꯁꯪꯒꯣꯝ ꯊꯣꯛꯄ ꯁꯥꯍꯤꯋꯥꯜ ꯀꯦꯇꯜ ꯍꯥꯏꯅ ꯀꯦꯇꯜ, ꯑꯩꯈꯣꯏꯒꯤ ꯃꯁꯤ ꯃꯔꯨꯑꯣꯏꯅ ꯄꯥꯀꯤꯁꯇꯥꯟꯒ ꯏꯟꯗꯤꯌꯥꯒ ꯇꯥꯏꯅꯕ ꯏꯟꯗꯤꯌꯟ ꯁꯕꯀꯟꯇꯤꯅꯦꯟꯗꯒꯤꯅꯦꯕ ꯃꯁꯤ ꯁꯪꯒꯣꯝ ꯌꯥꯝ ꯊꯣꯛꯄ꯫ ꯑꯗꯣ ꯃꯁꯤꯁꯨ ꯃꯨꯁꯤꯜꯂꯛꯑꯕ꯫ ꯃꯁꯤ ꯃꯨꯁꯤꯜꯂꯛꯄꯗ ꯑꯆꯧꯕ ꯊꯧꯗꯥꯡ ꯂꯧꯕ ꯐꯥꯔꯃꯔ ꯑꯃ, ꯄ꯭ꯔꯣꯒ꯭ꯔꯦꯁꯤꯚ ꯐꯥꯔꯃꯔ, ꯐꯥꯔꯃꯔ ꯍꯥꯏꯗꯤ ꯄꯩꯁꯥ ꯌꯥꯝ ꯄꯥꯏꯕ ꯖꯥꯠꯅꯤꯀꯣ, ꯐꯥꯔꯃꯔ ꯑꯗꯨꯝ ꯍꯥꯏꯕꯀꯣ꯫ ꯑꯗꯨꯅ ꯑꯗꯨꯒꯤ ꯐꯥꯔꯃꯔ ꯃꯥ 200ꯃꯨꯛ ꯂꯣꯏ ꯍꯥꯏ꯫ ꯄ꯭ꯔꯥꯏꯖ ꯄꯤꯕ ꯅꯨꯃꯤꯠꯇ ꯋꯥꯔꯤ ꯁꯥꯟꯅꯕꯗ꯫ ꯑꯗꯨ ꯃꯥ ꯁꯥꯍꯤꯋꯥꯜꯁꯤ ꯃꯥ 200 ꯂꯣꯏ꯫ ꯑꯗꯨꯒꯤ ꯕ꯭ꯔꯤꯗꯇ ꯌꯣꯛꯈꯠꯄ ꯅꯨꯄꯥ ꯑꯃ ꯄꯤꯈꯤ ꯐꯥꯔꯃꯔꯁ ꯃꯅꯨꯡꯗ꯫ ꯑꯗꯒꯤ ꯕꯔꯕꯔꯤ ꯒꯣꯠ ꯍꯥꯏꯅ ꯌꯥꯝ ꯐꯖꯕ, ꯑꯩꯈꯣꯏꯒꯤ ꯆꯣꯀ꯭ꯂꯦꯠ ꯃꯆꯨꯒ ꯑꯉꯧꯕꯒ ꯂꯥꯡꯕ, ꯑꯩꯈꯣꯏ ꯗꯦꯜꯂꯤ, ꯃꯤꯔꯨꯠ ꯅꯨꯡꯔꯨꯠ, ꯑꯒ꯭ꯔꯥꯗ ꯌꯥꯝ ꯎꯕꯗꯣ ꯑꯩꯈꯣꯏꯅ꯫ ꯃꯗꯨ ꯌꯣꯛꯈꯠꯄ ꯄꯥꯈꯪ ꯑꯃꯗ ꯑꯇꯣꯞꯄ ꯑꯦꯋꯥꯔꯗ ꯑꯃ ꯄꯤꯈꯤ꯫ ꯑꯗꯒꯤ ꯒꯨꯖꯔꯥꯠꯇꯒꯤ ꯅꯨꯄꯥ ꯐꯥꯔꯃꯔ ꯑꯃꯗ ꯑꯍꯨꯝ ꯄꯤꯈꯤ꯫ ꯑꯗꯨꯒ ꯁꯥꯏꯟꯇꯤꯁꯇꯅ ꯑꯩ ꯏꯊꯟꯗꯗ ꯄꯤꯕꯤꯔꯛꯄꯅꯤ, ꯀꯦꯇꯜ ꯕꯐꯦꯂꯣ, ꯁꯤꯞ ꯒꯣꯠꯅꯦ, ꯑꯗꯒꯤ ꯀꯦꯃꯦꯜ, ꯑꯗꯩ ꯍꯣꯔꯁꯦꯁ, ꯄꯣꯅꯤꯒꯤ ꯄꯨꯂꯞ ꯄꯨꯟꯅ ꯌꯦꯡꯉꯀꯥꯟꯗ ꯑꯩꯉꯣꯟꯗ ꯑꯦꯋꯥꯔꯗꯁꯤ ꯄꯤꯕꯤꯔꯛꯏ꯫ ꯑꯦꯋꯥꯔꯗꯁꯤꯒꯤ ꯃꯇꯥꯡꯗ ꯁꯨꯝ ꯈꯔ ꯍꯥꯏꯖꯧ ꯍꯥꯏꯔꯒꯗꯤ, ꯑꯩ ꯑꯦꯋꯥꯔꯗꯁꯤ ꯂꯧꯅꯕꯒꯤ ꯋꯥꯈꯜꯗꯤ ꯍꯥꯟꯅ ꯑꯩ ꯁꯨꯡꯄ꯭ꯂꯥꯟ ꯄ꯭ꯂꯥꯟ ꯇꯧꯈꯤꯗꯦ꯫ ꯑꯗꯣ ꯂꯥꯏꯕꯛ ꯐꯕ ꯍꯥꯏꯇꯥꯔꯦꯀꯣ, ꯑꯦꯋꯥꯔꯗꯁꯤ ꯁꯤꯒꯨꯝꯕ ꯑꯦꯋꯥꯔꯗ ꯑꯃ, Indian Council of Agriculture Research, National Bureau of Animal Genetic Resource, ꯀꯔꯅꯥꯜꯅ ꯃꯁꯤꯒꯨꯝꯕ ꯑꯦꯋꯥꯔꯗ ꯑꯃ ꯑꯩꯈꯣꯏ, ꯃꯁꯤ ꯑꯦꯋꯥꯔꯗꯁꯤ ꯃꯌꯥꯝ ꯊꯥꯕꯤꯌꯨ꯫ ꯀꯟꯖꯔꯚꯦꯁꯟ ꯇꯧꯔꯤꯕ ꯀꯥꯡꯕꯨ, ꯀꯦꯔꯦꯛꯇꯔꯥꯏꯁ ꯇꯧꯔꯤꯕ ꯀꯥꯡꯕꯨ, ꯑꯦꯅꯤꯃꯦꯜꯗ ꯋꯥꯔꯛ ꯇꯧꯔꯤꯕ ꯑꯦꯅꯤ ꯏꯟꯁꯇꯤꯇ꯭ꯌꯨꯁꯟ ꯑꯣꯏꯕ ꯌꯥꯏ, ꯌꯨꯅꯤꯚꯔꯁꯤꯇꯤ ꯑꯣꯏꯕ ꯌꯥꯏ, ꯀꯣꯂꯦꯖ ꯑꯣꯏꯕ ꯌꯥꯏ, NGO ꯑꯣꯏꯕ ꯌꯥꯏ, ꯑꯦꯅꯤ ꯊꯥꯕꯤꯌꯨ ꯏꯟꯁꯇꯤꯇ꯭ꯌꯨꯁꯟ ꯑꯣꯏꯔꯒꯗꯤ ꯍꯥꯏꯔꯛꯄ꯫ ꯑꯗ ꯌꯥꯝ ꯄꯥꯈ꯭ꯔꯦ, ꯆꯥꯎꯔꯦ꯫ ꯌꯨꯅꯤꯚꯔꯁꯤꯇꯤ ꯍꯥꯏꯗꯤ ꯑꯦꯒ꯭ꯔꯤꯀꯜꯆꯔ ꯌꯨꯅꯤꯚꯔꯁꯤꯇꯤ 76 ꯍꯦꯟꯅ ꯂꯩꯈ꯭ꯔꯦ꯫ ꯍꯣꯏ꯫ ꯑꯦꯒ꯭ꯔꯤꯀꯜꯆꯔ ꯌꯨꯅꯤꯚꯔꯁꯤꯇꯤ ꯈꯛ ꯅꯠꯇꯅ ꯑꯩꯈꯣꯏꯒꯤ ꯖꯦꯅꯔꯦꯜ ꯌꯨꯅꯤꯚꯔꯁꯤꯇꯤꯁꯨ ꯀꯟꯖꯔꯚꯦꯁꯟ ꯋꯥꯔꯛ ꯇꯧꯕ ꯌꯥꯝ ꯂꯩ꯫ ꯑꯗꯨꯒ ꯌꯨꯅꯤꯚꯔꯁꯤꯇꯤ ꯑꯌꯥꯝꯕ ꯀꯟꯖꯔꯚꯦꯁꯟ ꯌꯨꯅꯤꯠꯁꯦ ꯂꯣꯏ ꯂꯩꯌꯦꯕ ꯃꯥꯏ ꯃꯥꯏ ꯂꯝꯗ꯫ ꯑꯩꯈꯣꯏ ꯁ꯭ꯋꯥꯏꯗ ꯃꯅꯤꯄꯨꯔꯤ ꯃꯥꯡꯗꯣꯔꯦ ꯍꯥꯏꯕ ꯁꯨꯃꯥꯏꯅ ꯑꯁꯥꯝꯗꯁꯨ ꯑꯩꯈꯣꯏꯒꯤ ꯁꯤꯒꯨꯝꯕ ꯌꯦꯟꯁꯦ ꯃꯈꯜ ꯍꯟꯊꯔꯛꯏ ꯍꯥꯏꯕ ꯁꯨꯃꯥꯏꯅ ꯂꯩꯌꯦꯕ ꯃꯐꯝ ꯈꯨꯗꯤꯡꯃꯛꯇ꯫ ꯈꯨꯗꯝ ꯑꯣꯏꯅ ꯑꯩꯈꯣꯏ ꯀꯩꯅꯣ, ꯁ꯭ꯄꯤꯇꯤ ꯍꯣꯔꯁꯦꯁꯁꯤꯁꯨ ꯃꯁꯤꯡ ꯍꯟꯊꯔꯛꯏ ꯍꯥꯏꯌꯦꯕ꯫ ꯑꯗꯨꯃꯥꯏꯅ ꯀꯦꯇꯜꯗꯁꯨ ꯕꯐꯦꯂꯣꯁꯨ ꯃꯁꯤꯡ ꯍꯟꯊꯔꯛꯄ ꯃꯌꯥꯝ ꯂꯩꯕꯅꯤꯅ, ꯀꯟꯖꯔꯚꯦꯁꯟ ꯌꯨꯅꯤꯠꯁꯤ ꯌꯥꯝ ꯂꯩꯕꯅꯤꯅ, ꯑꯦꯄ꯭ꯂꯤꯀꯥꯟꯁꯤꯁꯨ ꯑꯗꯨꯝ ꯑꯩꯅ ꯁꯨꯝ ꯈꯟꯖꯕꯗ ꯑꯁꯨꯛꯀꯤ ꯃꯇꯤꯛ ꯀꯝꯄꯤꯇꯤꯇꯤꯞ ꯑꯣꯏꯔꯝꯒꯅꯤ, ꯑꯁꯨꯛꯀꯤ ꯃꯇꯤꯛ ꯌꯥꯝꯃꯝꯒꯅꯦꯕ꯫ ꯑꯗꯨꯒ ꯁꯒꯣꯜ ꯈꯛ ꯅꯠꯇꯦꯕ꯫ ꯁꯒꯣꯜꯒꯤ ꯑꯣꯏꯅꯗꯤ ꯑꯃꯔꯣꯝꯗ ꯁꯒꯣꯜꯗꯤ ꯃꯈꯜꯁꯤ ꯇꯔꯨꯛ ꯈꯛꯇꯅꯤ ꯂꯩꯔꯤꯕ ꯏꯟꯗꯤꯌꯥꯗ꯫ ꯑꯗꯨꯒ ꯀꯦꯇꯜꯗꯗꯤ 30ꯒꯤ ꯃꯊꯛꯇ ꯂꯩꯔꯦ, ꯁꯤꯞꯇꯤ ꯃꯈꯜꯁꯤ 40ꯒꯤ ꯃꯊꯛꯇ ꯂꯩꯔꯦ, ꯁꯨꯃꯥꯏꯅ ꯇꯧꯅ ꯌꯥꯝ ꯂꯩꯌꯦꯕ꯫ ꯑꯗꯨꯅ ꯑꯩ ꯑꯦꯛꯁꯄꯦꯛ ꯇꯧꯗꯦ, I never think that I will be the lucky person ꯀꯣ꯫ ꯂꯛꯁꯨ ꯌꯥꯝ ꯗꯔꯀꯥꯔ ꯂꯩ꯫ ꯀꯩꯒꯤꯅꯣ ꯍꯥꯏꯔꯛꯄ ꯀꯥꯟꯗ, ꯑꯦꯅꯤ ꯑꯦꯋꯥꯔꯗ ꯍꯥꯏꯕꯁꯤꯗꯤ ꯃꯌꯥꯝ ꯂꯣꯏꯅꯃꯛ ꯑꯦꯄ꯭ꯂꯤꯀꯥꯟ ꯑꯣꯏꯔꯛꯀꯗꯣꯔꯤꯕꯅꯤ, ꯊꯥꯔꯛꯀꯗꯣꯏꯅꯤ꯫ ꯆꯨꯝꯅ ꯍꯦꯛꯇ ꯃꯥ ꯂꯛꯀꯤ ꯋꯤꯅꯔ ꯑꯃ ꯑꯩꯈꯣꯏ ꯄꯤꯛ ꯑꯞ ꯇꯧꯔꯛꯄ ꯅꯠꯇꯦꯕ ꯁꯤꯗꯤ꯫ ꯃꯣꯏ ꯐꯣꯔꯃꯦꯠ ꯑꯃ ꯂꯩꯗꯣꯏꯅꯤ, ꯑꯦꯄ꯭ꯂꯤꯀꯦꯁꯟ ꯑꯃ ꯂꯩꯗꯣꯏꯅꯤ, ꯑꯗꯨꯅ ꯑꯦꯄ꯭ꯂꯤꯀꯦꯟ ꯃꯌꯥꯝ ꯑꯃ ꯊꯥꯔꯛꯀꯗꯧꯅꯤ ꯐ꯭ꯔꯣꯝ ꯗꯤꯐ꯭ꯔꯦꯟ ꯑꯦꯔꯤꯌꯥꯁ꯫ ꯑꯗꯨꯅ ꯃꯗꯨꯒꯤꯗꯨ ꯊꯥꯔꯦ꯫ ꯑꯦꯅꯤꯋꯦ, ꯑꯩ ꯑꯗꯨꯝ ꯀꯟꯐꯤꯗꯦꯟꯗꯤ ꯌꯥꯝ ꯂꯩ꯫ ꯑꯩ ꯁꯣꯏꯗꯅ ꯂꯥꯁ 2, 3, 4ꯗ ꯁꯣꯔꯠ ꯂꯤꯁ ꯇꯧꯕꯗ ꯌꯥꯎꯔꯛꯀꯅꯤꯅ ꯑꯩꯒꯤ ꯋꯥꯛꯇꯨꯒꯤ ꯃꯇꯨꯡ ꯏꯟꯅ ꯈꯪꯖꯕ꯫ ꯃꯔꯝꯗꯤ NBSGR Karnal ꯑꯣꯏꯔꯣ, ꯑꯗꯩ ꯇꯣꯉꯥꯟ ꯇꯣꯉꯥꯟꯕ ꯖꯒꯥꯁꯦ ꯑꯩ ꯂꯣꯏ ꯆꯠꯂꯨꯔꯦ, ꯀꯣꯜꯀꯇꯥꯗ, ꯑꯗꯒꯤ ꯏꯟꯗꯤꯌꯥꯒꯤ National Institute, Indian Veterinary Research Institute ꯍꯥꯏꯁꯦ, ꯃꯁꯤ ꯑꯦꯝꯁꯀꯨꯝꯕꯅꯤ, ꯃꯦꯗꯤꯀꯦꯜꯗ ꯍꯥꯏꯔꯒ꯫ ꯃꯁꯤꯒꯤ ꯏꯟꯁꯇꯤꯇ꯭ꯌꯨꯠꯁꯤꯗꯒꯤ ꯑꯩ ꯃꯥꯁꯇꯔ ꯏꯟ ꯚꯦꯇꯅꯔꯤ ꯁꯥꯏꯟꯁ ꯑꯩ ꯂꯣꯏꯖꯔꯛꯄꯅꯦꯕ꯫ ꯑꯗꯨꯅ ꯃꯣꯁ ꯑꯣꯐ the ꯏꯟꯗꯤꯌꯥꯒꯤ ꯃꯅꯨꯡ ꯂꯩꯕ ꯁꯥꯏꯟꯇꯤꯁꯁꯤꯡꯁꯦ ꯑꯩꯈꯣꯏ ꯑꯗꯨꯝ ꯀꯟꯇꯦꯛ ꯂꯩ, ꯈꯪꯅꯩꯀꯣ꯫ ꯑꯗꯨꯅ ꯃꯣꯏꯒꯤ ꯇꯧꯅꯔꯤꯕ ꯃꯌꯥꯝꯁꯤ ꯌꯦꯡꯉꯒ, ꯑꯗꯨꯒ ꯑꯩꯅ ꯇꯧꯔꯤꯕ ꯋꯥꯛ, ꯀ꯭ꯋꯥꯟꯇꯝ ꯑꯣꯐ ꯋꯥꯛꯁꯤ ꯌꯦꯡꯉꯒ ꯁꯨꯝ ꯑꯩ ꯗꯦꯐꯤꯅꯤꯠꯂꯤ ꯑꯩ ꯐꯥꯏꯅꯦꯜ ꯔꯥꯎꯟꯗꯤ ꯁꯣꯏꯗꯅ ꯑꯩ ꯔꯦꯐ꯭ꯔꯤꯁꯤꯡꯅ ꯈꯜꯂꯛꯄꯗ ꯁꯣꯏꯗꯅ ꯐꯒꯅꯤꯅꯗꯤ ꯈꯜꯂꯦꯕꯀꯣ꯫ ꯑꯗꯨꯕꯨ ꯂꯥꯏꯕꯛ ꯐꯕ ꯍꯥꯏꯇꯥꯔꯦ, ꯑꯩꯒꯤ ꯊꯕꯛꯀꯤ ꯃꯇꯨꯡ ꯏꯟꯅ ꯈꯜꯂꯛꯄꯅꯤ, completely on depends on the performance. ꯈꯨꯗꯝ ꯑꯣꯏꯅ ꯑꯩꯅ ꯄꯣꯅꯤꯒꯤ ꯋꯥꯛ ꯇꯧꯔꯛꯏꯁꯤ ꯑꯩ ꯍꯟꯗꯛꯇꯅꯦ ꯑꯩꯅ ꯍꯟꯒꯠꯅ ꯌꯦꯡꯉꯨꯕꯁꯦ, 2005ꯇꯒꯤ ꯍꯧꯔꯦ꯫ ꯑꯍꯜ ꯂꯃꯟ ꯃꯔꯨꯞ ꯃꯄꯥꯡꯁꯤꯡꯅ ꯍꯥꯏ, ꯃꯅꯤꯄꯨꯔ ꯄꯣꯅꯤꯁꯦ ꯗꯥꯛꯇꯔ ꯔꯟꯙꯤꯔ ꯃꯨꯠꯇꯣꯔꯦ, ꯑꯗꯒꯤ ꯍꯟꯊꯔꯛꯑꯦ, ꯑꯩꯈꯣꯏꯒꯤ ꯑꯦꯅꯤꯃꯦꯜꯁꯤꯗ ꯋꯥꯛ ꯇꯧꯕꯤꯅꯕꯁꯨ ꯂꯩꯇꯦ, ꯑꯗꯨꯒ ꯑꯦꯅꯤꯃꯦꯜꯁꯦ ꯆꯥꯎꯁꯨ ꯆꯥꯎꯕ, ꯑꯗꯒꯤ ꯍꯟꯁꯨ ꯍꯟꯊꯔꯛꯄꯀꯣ꯫ ꯑꯗꯨꯅ ꯁꯤꯒꯤ ꯔꯤꯛꯁ ꯂꯧꯕꯁꯤ ꯃꯌꯥꯝꯁꯤ ꯈꯔ ꯈꯔ ꯁꯨꯝ ꯂꯧꯕ ꯇꯟꯕꯁꯨ ꯈꯔ ꯂꯩꯔꯝꯒꯅꯦꯕ ꯑꯩꯅ ꯁꯨꯝ ꯈꯟꯖꯕꯗ꯫ ꯑꯗꯨꯒꯤ ꯃꯊꯛꯇ, ꯐꯔꯦ, ꯑꯗꯨꯕꯨ ꯑꯩꯅ ꯈꯜꯂꯦ ꯃꯁꯤ ꯑꯦꯅꯤꯋꯦ ꯃꯅꯤꯄꯨꯔꯒꯤ ꯑꯆꯧꯕ ꯏꯁꯨꯅꯤ꯫ ꯑꯩꯈꯣꯏꯒꯤ ꯌꯥꯝꯅ ꯃꯅꯤꯄꯨꯔꯒꯤ ꯃꯃꯤꯡ ꯂꯩꯕ ꯄꯣꯂꯣ ꯍꯧꯗꯣꯛꯄꯗ ꯃꯅꯤꯄꯨꯔꯒꯤ, ꯃꯅꯤꯄꯨꯔꯤ ꯄꯣꯅꯤꯁꯤ ꯂꯩꯔꯤꯕꯅꯤ꯫ ꯑꯗꯒꯤ ꯃꯥꯒꯤ ꯏꯟꯇꯦꯂꯤꯖꯦꯟꯁ, ꯃꯥꯒꯤ ꯁꯨꯌꯣꯔ ꯐꯨꯇꯦꯗ ꯃꯨꯚꯁ ꯂꯩꯔꯤꯕ, ꯏꯟꯗꯨꯔꯦꯟꯁ, ꯁ꯭ꯇꯥꯃꯤꯅꯥ ꯂꯩꯔꯤꯕ ꯃꯌꯥꯝꯁꯤ ꯌꯦꯡꯉꯒ ꯃꯁꯤ ꯀꯟꯐꯝ ꯊꯣꯛꯏꯅ, ꯁꯝꯊꯤꯡ ꯑꯥꯏ ꯁꯨꯗ ꯀꯟꯇ꯭ꯔꯤꯕ꯭ꯌꯨꯠ ꯍꯥꯏꯅ ꯐꯤꯜ ꯇꯧꯈꯤꯕꯀꯣ꯫ ꯑꯗꯨꯗꯒꯤꯗꯤ ꯑꯩꯅ ꯈꯟꯈꯩ ꯈꯜꯂꯒ ꯑꯩ PhD ꯇꯧ ꯍꯧꯔꯛꯄ ꯀꯥꯟꯁꯤꯗ, ꯑꯩ ꯀꯣꯔꯁ ꯋꯥꯔꯛꯁꯤ ꯐꯥꯔꯁ ꯏꯌꯔ ꯀꯣꯔꯁ ꯋꯥꯔꯛ ꯂꯩꯔꯦ, 2 ꯌꯔꯁ ꯑꯃꯅ ꯑꯩꯒꯤ ꯀꯩꯅꯣ, ꯔꯤꯁꯔꯁ ꯋꯥꯔꯛ ꯂꯩꯔꯦ꯫ ꯐꯥꯔꯁ ꯌꯔꯁꯤꯗ ꯑꯩ ꯈꯜꯂꯒ last part of the first yearꯁꯤꯗ ꯑꯩ ꯃꯅꯤꯄꯨꯔ ꯄꯣꯅꯤꯗ ꯇꯧꯔꯒꯦ, ꯑꯩꯒꯤ ꯋꯥꯔꯛꯁꯤ ꯇꯧꯔꯒꯦꯅ ꯑꯩ ꯆꯞ ꯌꯨꯡ ꯂꯦꯞꯈꯤ꯫ 2005 ꯑꯣꯟꯋꯥꯔꯗꯁ ꯑꯩ ꯃꯅꯤꯄꯨꯔ ꯄꯣꯅꯤꯁꯤ ꯑꯩ ꯋꯥꯔꯛ ꯇꯧꯕ ꯍꯧꯔꯛꯄꯅꯤ꯫ ꯑꯗꯨꯒ 2008ꯇ ꯑꯩꯒꯤ ꯗꯣꯛꯇꯔ ꯑꯣꯐ ꯐꯤꯂꯣꯁꯣꯐꯤ ꯁꯤ Status and Characterization of Manipuri Horse ꯍꯥꯏꯁꯤꯗ ꯃꯅꯤꯄꯨꯔ ꯄꯣꯅꯤ ꯑꯁꯤꯗ ꯑꯩ ꯐꯪꯉꯦꯕꯀꯣ꯫ ꯑꯗꯩ ꯑꯗꯨꯅ 2005ꯇꯒꯤ ꯖꯔꯅꯤꯁꯤ ꯑꯦꯕꯥꯎꯠ ꯃꯅꯤꯄꯨꯔ ꯄꯣꯅꯤꯁꯦ ꯑꯩ 2019ꯅꯦꯕ ꯍꯟꯗꯛ ꯐꯪꯉꯤꯁꯤꯅ꯫ ꯑꯗꯨꯗꯤ ꯀꯌꯥꯃꯨꯛ ꯁꯨꯔꯤꯔꯦ? ꯆꯍꯤ ꯁꯨꯝꯅ 14, 15 ꯁꯨꯖꯤꯜꯂꯛꯑꯦꯕꯀꯣ ꯑꯩꯅ ꯇꯧꯔꯝꯃꯤꯁꯦ꯫ ꯑꯗꯣ ꯃꯁꯤꯗꯩꯗ ꯑꯩꯅ ꯇꯧꯖꯔꯛꯏꯁꯤ ꯕ꯭ꯔꯤꯗ ꯀꯟꯖꯔꯚꯦꯁꯟ ꯑꯦꯋꯥꯔꯗ 2019 ꯍꯥꯏꯕꯅꯦꯕ ꯃꯁꯤ, ICARꯅ ꯄꯤꯔꯤꯁꯦ꯫ ꯑꯗꯣ ꯕ꯭ꯔꯤꯗ ꯀꯟꯖꯔꯚꯦꯁꯟ ꯍꯥꯏꯕ ꯋꯥꯍꯩꯁꯤꯗ ꯑꯩꯈꯣꯏꯒꯤ ꯄꯣꯠꯁꯤ ꯌꯦꯡꯉꯨꯔꯒꯗꯤ ꯌꯥꯝ ꯄꯥꯛꯑꯦ꯫ ꯇꯁꯦꯡꯕꯩꯗꯤ ꯃꯁꯤ ꯀꯦꯔꯦꯛꯇꯔꯥꯏꯖꯦꯁꯟꯗꯒꯤ ꯍꯧꯋꯦ꯫ ꯃꯌꯥꯝꯅ ꯈꯜꯂꯤꯅ ꯀꯟꯖꯔꯚꯦꯁꯟ ꯍꯥꯏꯕꯁꯤ ꯑꯩꯈꯣꯏꯒꯤ ꯕ꯭ꯔꯤꯗꯤꯡ ꯇꯧꯔꯒ ꯁꯨꯝ ꯃꯆꯥ ꯄꯣꯛꯍꯜꯂꯒ ꯁꯨꯝ ꯁꯟꯗꯣꯛꯑꯒ ꯄꯣꯄꯨꯂꯦꯁꯟ ꯌꯥꯝꯍꯜꯂꯒ꯫ ꯑꯗꯣꯝꯒꯤ ꯁꯥꯏꯠꯇ ꯎꯈ꯭ꯔꯦ꯫ ꯑꯗꯨꯒꯤ ꯄꯥꯔꯠ ꯑꯗꯨꯈꯛ ꯅꯠꯇꯦ꯫ ꯀꯟꯖꯔꯚꯦꯁꯟ ꯍꯥꯏꯁꯦ ꯑꯩꯈꯣꯏꯅ ꯐꯖꯅ ꯁ꯭ꯇꯗꯤ ꯇꯧꯔꯒꯗꯤ ꯃꯥꯒꯤ ꯄꯥꯔꯠꯁꯦ ꯌꯥꯝ ꯌꯥꯝꯃꯤ꯫ ꯈꯨꯗꯝ ꯑꯣꯏꯅ ꯃꯥ ꯀꯦꯔꯦꯛꯇꯔꯥꯏꯖꯦꯁꯟ ꯍꯥꯏꯁꯤꯗ ꯑꯩꯅ ꯍꯧꯖꯤꯛ ꯍꯥꯏꯖꯩꯗꯣ, ꯈꯨꯗꯝ ꯑꯣꯏꯅ ꯄꯣꯄꯨꯂꯦꯁꯟ ꯑꯃ ꯂꯩꯔꯦꯕ꯫ ꯄꯣꯄꯨꯂꯦꯁꯟꯁꯤ 1000 ꯑꯣꯏꯕ ꯌꯥꯏ, 2000 ꯑꯣꯏꯕ ꯌꯥꯏ, ꯌꯥꯎꯒꯤ ꯑꯣꯏꯕ ꯌꯥꯏ, ꯑꯩꯈꯣꯏꯒꯤ ꯁꯒꯣꯜꯒꯤ ꯑꯣꯏꯕ ꯌꯥꯏ꯫ ꯄꯣꯄꯨꯂꯦꯁꯟꯁꯤ ꯀꯩꯅꯣ ꯇꯧꯔꯛꯄ ꯀꯥꯟꯗ ꯃꯥꯁꯦ ꯐꯖꯅ ꯁ꯭ꯇꯗꯤ ꯇꯧꯔꯀꯥꯟꯗ ꯁꯤꯗ ꯂꯩꯔꯤꯕ ꯄꯣꯄꯨꯂꯦꯁꯟꯁꯤ ꯑꯩꯈꯣꯏꯅ ꯃꯅꯤꯄꯨꯔ ꯄꯣꯅꯤꯅꯤ ꯍꯥꯏꯔꯦꯕ꯫ ꯑꯗꯨ ꯑꯣꯏꯔꯒꯗꯤ ꯃꯅꯤꯄꯨꯔ ꯄꯣꯅꯤꯒꯤ ꯃꯁꯛ ꯃꯇꯧꯁꯦ, ꯈꯨꯗꯝ ꯑꯣꯏꯅ ꯑꯁꯣꯝꯗꯅ ꯁ꯭ꯄꯤꯇꯤ ꯄꯣꯅꯤ ꯂꯩꯔꯦ, ꯀꯩꯅꯣꯗ, ꯑꯩꯈꯣꯏꯒꯤ ꯍꯤꯃꯥꯆꯜ ꯄ꯭ꯔꯗꯦꯁꯇ꯫ ꯁꯣꯝꯗꯅ ꯑꯅꯛꯄꯗ ꯗꯥꯔꯖꯤꯂꯤꯡ, ꯑꯩꯈꯣꯏꯒꯤ ꯅꯣꯔꯠ ꯏꯁ ꯂꯣꯝꯗꯅ ꯑꯩꯈꯣꯏꯒꯤ ꯚꯨꯇꯤꯌꯥ ꯂꯩꯔꯦ꯫ ꯑꯗꯒꯤ ꯌꯥꯝ ꯐꯖꯕ ꯔꯥꯖꯁꯊꯥꯟꯗꯅ ꯑꯩꯈꯣꯏꯒꯤ ꯀꯩꯅꯣ, ꯀꯥꯊꯤꯋꯥꯔꯤ ꯂꯩꯔꯦ꯫ ꯒꯨꯖꯔꯥꯠꯇ ꯀꯥꯊꯤꯋꯥꯔꯤ ꯂꯩꯔꯦ꯫ ꯑꯗꯒꯤ ꯃꯥꯔꯋꯥꯂꯤ ꯂꯩꯔꯦ ꯔꯥꯖꯁꯊꯥꯟꯗ꯫ ꯃꯅꯤꯄꯨꯔ ꯄꯣꯅꯤꯁꯤ ꯑꯩꯈꯣꯏ ꯁ꯭ꯋꯥꯏꯗ ꯐꯝꯕꯅꯤ꯫ ꯃꯁꯤꯒ ꯀꯥꯊꯤꯋꯥꯔꯤꯒ ꯀꯔꯤ ꯈꯦꯠꯅꯩꯒꯦ? ꯑꯗꯒꯤ ꯃꯁꯤ whether it differs from the ꯃꯥꯔꯋꯥꯔꯤꯗꯩ ꯈꯦꯠꯅꯕ꯭ꯔꯥ? ꯃꯣꯏꯕꯨꯗꯤ ꯌꯥꯝ ꯆꯥꯎꯈ꯭ꯔꯦ, ꯈꯦꯠꯅꯔꯅꯤ꯫ ꯑꯗꯨꯒ ꯑꯄꯤꯛꯄ ꯄꯣꯅꯤ ꯃꯔꯛꯇ ꯍꯥꯏꯔꯒ ꯁ꯭ꯄꯤꯇꯤꯒ ꯀꯔꯤ ꯈꯦꯠꯅꯩꯒꯦꯕ? ꯅꯠꯇ꯭ꯔꯒ ꯚꯨꯇꯤꯌꯥꯒ ꯀꯔꯤ ꯈꯦꯠꯅꯩꯒꯦꯕ? ꯈꯦꯠꯅꯕꯒꯤ ꯔꯤꯖꯟꯁꯤ ꯀꯔꯤꯅꯣꯕ? ꯃꯁꯤ ꯃꯅꯤꯄꯨꯔ ꯄꯣꯅꯤꯅꯤ ꯁꯤ ꯀꯃꯥꯏꯅ ꯍꯥꯏꯗꯣꯏꯅꯣ? ꯃꯁꯤ ꯁ꯭ꯄꯤꯇꯤ ꯅꯠꯇꯦ ꯁꯤ ꯀꯃꯥꯏꯅ ꯍꯥꯏꯗꯣꯏꯅꯣ? ꯄꯣꯠꯁꯤ ꯁꯥꯒꯠꯂꯛꯀꯗꯣꯏꯅꯦꯕ꯫ ꯃꯗꯨꯒꯤ ꯀꯦꯔꯦꯛꯇꯔꯥꯏꯖꯦꯁꯟꯁꯤ ꯂꯩꯔꯀꯥꯟꯗ, ꯅꯠꯇ꯭ꯔꯒꯗꯤ ꯃꯁꯤ ꯁ꯭ꯄꯤꯇꯤꯅꯤ, ꯑꯣꯜꯔꯦꯗꯤ ꯂꯩꯔꯦ, ꯑꯗꯨꯅ ꯃꯁꯤ ꯔꯦꯖꯤꯁꯇꯔ ꯇꯧ ꯉꯝꯃꯣꯏ꯫ ꯅꯠꯇ꯭ꯔꯒ ꯃꯁꯤ ꯚꯨꯇꯤꯌꯥꯅꯤ, ꯑꯣꯜꯔꯦꯗꯤ ꯆꯞ ꯃꯥꯟꯅꯩ ꯂꯩꯔꯦ, ꯑꯗꯨꯅ ꯃꯁꯤ ꯔꯦꯖꯤꯁꯇꯔ ꯇꯧꯕ ꯌꯥꯔꯣꯏ ꯍꯥꯏꯔꯛꯀꯗꯣꯏꯅꯦꯕ, ꯔꯤꯀꯣꯛꯅꯥꯏꯖ ꯇꯧꯔꯣꯏ ꯍꯥꯏꯔꯛꯀꯗꯣꯏꯅꯦꯕ꯫ ꯑꯗꯨꯒꯤ ꯀꯦꯔꯦꯛꯇꯔꯁꯇꯣ ꯑꯩꯈꯣꯏꯅ ꯍꯥꯟꯅ ꯃꯅꯤꯄꯨꯔ ꯄꯣꯅꯤꯁꯦ ꯃꯁꯛ ꯈꯪꯍꯟꯉꯒꯁꯨ, ꯑꯣꯐꯤꯁꯤꯌꯦꯜꯂꯤ ꯃꯁꯛ ꯈꯪꯕ ꯍꯥꯏꯗꯤ ꯑꯦꯛꯁꯦꯁꯟ ꯅꯝꯕꯔ, ꯔꯦꯖꯤꯁꯇ꯭ꯔꯦꯁꯟ ꯅꯝꯕꯔ ꯐꯪꯕꯗꯤ ꯂꯩꯔꯝꯗꯦꯕ꯫ That is only in 2009 or 10ꯗ ꯑꯩꯈꯣꯏ ꯃꯁꯤꯒꯤ ꯔꯦꯖꯤꯁꯇ꯭ꯔꯦꯁꯟꯁꯦ ꯐꯪꯈꯤꯕꯅꯤ꯫ ꯃꯁꯤ ꯑꯩꯈꯣꯏꯒꯤ, ꯑꯩꯒꯤ ꯒꯥꯏꯗ ꯍꯥꯏꯇꯥꯔꯦ, ꯗꯥꯛꯇꯔ SC ꯒꯨꯞꯇꯥꯁꯤ ꯃꯥꯅ Head of Department DNA Fingerprinting Unit, National Bureau of Animal Genetic Resource ꯀꯔꯅꯥꯜꯒꯤ ꯑꯩꯒꯤ ꯀꯣ-ꯒꯥꯏꯗꯅꯤ꯫ ꯃꯥꯅ ꯀꯣꯅꯨꯡꯗ ꯃꯥꯁꯦ ꯏꯟꯗꯤꯌꯥꯒꯤ ꯌꯥꯝ ꯆꯥꯎꯕ Assistant Director General, Indian Council of Agriculture Research ꯑꯣꯏꯈꯤꯕ꯫ ꯃꯥꯅ, "ꯑꯁ, ꯔꯟꯖꯤꯠ, ꯅꯪꯒꯤꯁꯤꯕꯨ ꯑꯣꯏꯅ ꯁꯨꯝ ꯂꯩ, ꯁꯥꯔ, ꯑꯩꯅ ꯃꯅꯤꯄꯨꯔ ꯄꯣꯅꯤꯁꯤ ꯌꯥꯝ ꯃꯒꯨꯟ ꯂꯩꯕ ꯕ꯭ꯔꯤꯗꯅꯤ, ꯁꯤꯅꯤ, ꯇꯣꯉꯥꯟꯕ ꯕ꯭ꯔꯤꯗꯅꯤ, ꯁ꯭ꯌꯨ ꯐꯨꯇꯦꯗꯅꯤ, ꯄꯣꯂꯣꯁꯤꯗꯩ ꯍꯧꯗꯣꯛꯈ꯭ꯔꯤꯕꯅꯤ, ꯁꯥꯔ꯫ ꯑꯗꯨꯅ ꯃꯁꯤꯒꯤ ꯕ꯭ꯔꯤꯗꯁꯤ, ꯁꯥꯔ, ꯃꯥꯒꯤ ꯑꯦꯛꯁꯦꯁꯟ ꯅꯝꯕꯔ ꯑꯃ, ꯃꯥ ꯔꯦꯖꯤꯁꯇ꯭ꯔꯦꯁꯟꯗꯤ, ꯁꯥꯔ, ꯇꯧꯗ꯭ꯔꯤ ꯃꯁꯤꯅ"꯫ ꯑꯩꯅ ꯀꯟꯅ ꯋꯥꯔꯤ ꯑꯗꯨꯝ ꯁꯥꯏꯕ, ꯑꯩ ꯊꯕꯛ ꯇꯧꯃꯤꯟꯅꯕꯅꯤ꯫ ꯑꯗꯩ ꯀꯣꯅꯨꯡꯗ ꯑꯣꯀꯦꯅ ꯃꯥꯅ ꯇꯧꯗꯅ, "ꯅꯪ ꯂꯣꯏꯅꯃꯛ ꯑꯩꯒꯤ ꯁꯥꯇ꯭ꯔꯁꯨ ꯑꯣꯏꯔꯦ, ꯑꯗꯨꯅ ꯑꯩꯅ ꯂꯣꯏꯅ ꯋꯥꯔꯛ ꯇꯧꯔꯒ, ꯑꯗꯩ ꯀꯦꯔꯦꯛꯇꯔ ꯁꯥꯔ ꯁꯤꯅꯤ, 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 ꯁꯤꯅꯤ" ꯇꯧꯔꯒ ꯃꯥꯒꯤ ꯃꯇꯦꯡꯒ ꯇꯧꯔꯒ ꯑꯩꯈꯣꯏ ꯔꯦꯖꯤꯁꯇ꯭ꯔꯦꯁꯟꯗꯨ ꯐꯪꯈꯤꯌꯦ꯫ Breed Registration Committee of Indiaꯅ ꯄꯤꯈꯤꯑꯕ꯫ ꯑꯦꯛꯁꯦꯁꯟ ꯅꯝꯕꯔ ꯀꯝꯄ꯭ꯂꯤꯠꯂꯤ ꯐꯪꯉꯦ, ꯃꯁꯤ ꯀꯅꯥꯝ ꯂꯧꯕ ꯌꯥꯔꯣꯏ꯫ It will ever remain, ꯑꯩꯈꯣꯏꯒꯤ ꯃꯇꯝ ꯄꯨꯝꯅꯃꯛꯇ ꯃꯅꯤꯄꯨꯔ ꯖꯥꯇꯤꯒꯤ ꯑꯣꯏꯅ ꯂꯩꯍꯧꯔꯗꯕ ꯑꯗꯨꯒꯨꯝꯕ ꯁꯒꯣꯜꯅꯦꯕ ꯃꯅꯤꯄꯨꯔ ꯄꯣꯅꯤꯁꯦ꯫ ꯑꯣꯐꯤꯁꯤꯌꯦꯜꯂꯤ ꯔꯤꯀꯣꯛꯅꯥꯏꯖ ꯇꯧꯕ 2019 ꯑꯣꯟꯋꯥꯔꯗꯁꯇꯒꯤ ꯍꯧꯅ꯫ ꯑꯗꯨꯃ ꯂꯩꯔꯦ꯫ ꯑꯗꯨꯃꯥꯏꯅ ꯇꯧꯅ ꯑꯗꯨꯒꯤ ꯋꯥꯔꯛ ꯇꯧꯔꯦ, ꯔꯦꯖꯤꯁꯇ꯭ꯔꯦꯁꯟꯒꯤ ꯋꯥꯔꯛ ꯇꯧꯔꯦ꯫ ꯑꯗꯨꯒꯤ ꯃꯇꯨꯡꯗ ꯃꯅꯤꯄꯨꯔ ꯄꯣꯅꯤꯁꯦ ꯀꯩꯅꯣ, ꯃꯁꯤꯒꯤ ꯀꯩꯅꯣꯁꯦ, ꯃꯁꯤꯒꯤ ꯃꯇꯨꯡꯗ ꯃꯅꯤꯄꯨꯔ ꯄꯣꯅꯤ ꯀꯟꯖꯔꯚꯦꯁꯟꯁꯤ ꯅꯪ ꯋꯥꯔꯛ ꯇꯧꯔꯕꯅꯤꯅ ꯃꯅꯤꯄꯨꯔ ꯄꯣꯅꯤ ꯀꯟꯖꯔꯚꯦꯁꯟꯒꯤ ꯄ꯭ꯔꯣꯖꯦꯛ ꯑꯃ ꯂꯧꯔꯣ꯫ ꯃꯔꯛ ꯑꯣꯏꯅꯁꯨ ꯌꯥꯝ ꯀꯥ ꯍꯦꯟꯅ ꯆꯥꯎꯗꯕ ꯍꯥꯏꯅ ꯇꯧꯗꯦ꯫ ꯑꯣꯀꯦ, ꯌꯥꯝ ꯆꯦꯂꯦꯟꯖꯤꯡꯗꯤ ꯑꯣꯏꯌꯦꯅ꯫ ꯑꯩꯈꯣꯏ ꯂꯝꯁꯨ, CAUꯒꯤ ꯂꯝꯁꯦ, ꯑꯩꯈꯣꯏꯒꯤ ꯀꯣꯂꯦꯖ ꯑꯣꯐ ꯑꯦꯒ꯭ꯔꯤꯀꯜꯆꯔꯁꯦ ꯌꯥꯝ ꯆꯥꯎꯕꯁꯨ ꯅꯠꯇꯦ꯫ ꯑꯗꯨꯅ ꯐꯔꯦꯅ ꯑꯩ ꯇꯧꯔꯒꯦꯅ, ꯃꯁꯤꯃ ꯑꯩꯅ ꯀꯃꯤꯠꯃꯦꯟ ꯑꯃ ꯇꯧꯔꯀꯥꯟꯗ ꯑꯩꯈꯣꯏ ꯄꯣꯅꯤ 12 ꯈꯛꯇꯒ ꯂꯣꯏꯅꯅ ꯍꯧꯈꯤꯕꯅꯤ꯫ ꯑꯗ ꯑꯍꯥꯟꯕꯗ ꯑꯩꯈꯣꯏ ꯍꯥꯟꯅꯒꯤ Honourable Vice Chancellor Professor SN Puri, ꯃꯥꯅ, "ꯑꯦ, ꯔꯟꯖꯤꯠ, ꯅꯪ ꯇꯧ, ꯅꯪ ꯄꯣꯅꯤꯗ ꯌꯥꯝ ꯇꯧꯔꯝꯃꯤ, ꯄꯣꯅꯤꯁꯤ ꯅꯨꯡꯉꯥꯏꯇꯦꯅ" ꯇꯧꯅ ꯃꯥꯅ ꯑꯩꯉꯣꯟꯗ ꯋꯥꯔꯛꯁꯦ ꯏꯟꯇ꯭ꯔꯁ ꯇꯧꯕꯤꯔꯝꯃꯦ꯫ ꯑꯗꯨꯒ ꯃꯥ ꯆꯠꯈ꯭ꯔ ꯃꯇꯨꯡꯗ ꯑꯩꯈꯣꯏꯒꯤ ꯍꯧꯖꯤꯛ ꯍꯧꯖꯤꯛ ꯄ꯭ꯔꯖꯦꯟ ꯚꯥꯏꯁ ꯆꯥꯟꯁꯦꯂꯔ ꯑꯣꯏꯕꯤꯔꯤꯕ ꯑꯩꯈꯣꯏꯒꯤ ꯄ꯭ꯔꯣꯐꯦꯁꯔ M Premjit ꯁꯤꯡꯒꯤ ꯃꯈꯥꯗ for the last 4.5 years, almost 5 years ꯑꯩ ꯋꯥꯔꯛ ꯇꯧꯔꯛꯄꯅꯦꯕ꯫ ꯃꯁꯤꯗ ꯇꯧꯔꯤꯁꯤ ꯄꯣꯅꯤ 12, ꯃꯤꯌꯔ ꯑꯃꯣꯝ 12ꯃꯨꯛ ꯇꯧꯔꯒ, ꯂꯥꯕ ꯑꯍꯨꯝꯃꯨꯛ ꯇꯧꯔꯒ ꯍꯧꯔꯛꯄꯁꯤꯅ ꯍꯧꯖꯤꯛꯇꯤ 34 ꯁꯨꯔꯦ꯫ ꯑꯗ ꯍꯟꯗꯛꯀꯤ ꯀꯩꯅꯣꯗꯅꯦ, ꯍꯟꯗꯛꯀꯤ ꯊꯥ ꯑꯃꯅꯤꯁꯤꯗ ꯄꯣꯅꯤ 42ꯃꯨꯛ ꯁꯨꯔꯅꯦꯕ꯫ ꯑꯣꯀꯦ꯫ ꯁꯤ ꯄꯣꯅꯤꯁꯤꯗꯤ, ꯍꯣꯔꯁꯦꯁ ꯍꯥꯏꯁꯤꯗꯤ ꯈ꯭ꯋꯥꯏꯗꯒꯤ ꯄꯣꯔꯦꯁ ꯔꯤꯄ꯭ꯔꯗꯛꯇꯤꯚ ꯕ꯭ꯔꯤꯗ ꯍꯥꯏꯌꯦ꯫ ꯑꯣꯀꯦ꯫ ꯈ꯭ꯋꯥꯏꯗꯒꯤ ꯃꯆꯥ ꯁꯟꯗꯣꯛꯄꯗ ꯈ꯭ꯋꯥꯏꯗꯒꯤ ꯇꯞꯄ, ꯈ꯭ꯋꯥꯏꯗꯒꯤ ꯋꯥꯕ ꯀꯩꯅꯣꯅꯦꯕ꯫ ꯀꯩꯅꯣ ꯍꯥꯏꯗ ꯃꯥ ꯌꯦꯡꯉꯨꯀꯣ, ꯒꯔꯚ ꯄꯨꯕꯗ ꯊꯥ 11 ꯆꯪꯊꯣꯛꯈ꯭ꯔꯦ꯫ ꯑꯣꯀꯦ꯫ ꯑꯗꯒꯤ ꯃꯔꯛ ꯃꯔꯛꯇ ꯑꯦꯕꯣꯔꯁꯟ ꯌꯥꯝ ꯇꯧꯒꯜꯂꯤ꯫ ꯑꯗꯒꯤ ꯄꯣꯛꯑꯦ, ꯈ꯭ꯋꯥꯏꯗꯒꯤ ꯃꯔꯨ ꯑꯣꯏꯅ ꯃꯥꯒꯤ ꯄꯣꯄꯨꯂꯦꯁꯟ ꯍꯦꯟꯒꯠ ꯉꯝꯗ꯭ꯔꯤꯁꯦ, ꯄꯣꯛꯑꯒ ꯃꯆꯥꯁꯦ ꯆꯥꯎꯕ ꯌꯧꯗ꯭ꯔꯤꯉꯩ, ꯆꯍꯤ 1 ꯐꯥꯗ꯭ꯔꯤꯉꯩꯗ ꯑꯁꯨꯛꯀꯤ ꯃꯇꯤꯛ ꯌꯥꯝ ꯁꯤꯌꯦꯕ, ꯑꯩꯈꯣꯏꯅ ꯁ꯭ꯇꯗꯤ ꯇꯧꯕ ꯀꯥꯟꯗ꯫ ꯑꯗꯨꯅ ꯄꯣꯛꯑꯒꯁꯨ ꯆꯥꯎꯕ ꯁꯤꯕꯅ ꯍꯥꯟꯈ꯭ꯔꯒꯗꯤ, ꯍꯥꯏꯗꯤ ꯐꯖꯅ ꯌꯣꯛꯄꯤꯗꯕ, ꯑꯗꯩ ꯇꯣꯉꯥꯟꯕ factor, nutritional factor, management factor ꯃꯌꯥꯝꯗꯨꯅ ꯃꯥꯁꯤ ꯆꯥꯎꯕ ꯉꯝꯗ꯭ꯔꯤꯉꯩꯗ ꯁꯤꯈꯤꯕ, ꯑꯗꯒꯤ ꯗꯤꯐ꯭ꯔꯦꯟ ꯐꯦꯛꯇꯔ ꯍꯥꯏꯇꯥꯔꯦꯅꯦꯀꯣ, ꯁꯟꯖꯥꯕꯨꯡ ꯂꯩꯁꯤꯜꯂꯛꯇꯕ, ꯑꯗꯩ ꯄꯣꯅꯤ ꯂꯣꯏꯕꯗ ꯑꯦꯝꯄ꯭ꯂꯣꯏꯃꯦꯟ ꯔꯤꯂꯦꯇꯦꯠ ꯑꯣꯏꯗꯕ, ꯑꯦꯝꯄ꯭ꯂꯣꯏꯃꯦꯟꯗꯤ ꯄꯣꯅꯤ ꯂꯣꯏꯕꯗꯒꯤ ꯐꯪꯗꯦ, ꯑꯗꯩ ꯄꯣꯂꯣꯗꯒꯤꯗꯤ ꯄꯩꯁꯥ ꯐꯪꯗꯦ, ꯑꯗꯒꯤ ꯄꯣꯅꯤ ꯂꯣꯏꯖꯔꯤꯕꯁꯤꯡꯁꯤ ꯂꯣꯏꯅ ꯌꯥꯝ ꯍꯦꯟꯅ ꯁꯦꯟ ꯊꯨꯝꯒꯤ ꯑꯕꯁꯊꯥ ꯐꯪꯕ ꯅꯠꯇꯦ ꯑꯉꯥꯡꯁꯤꯡꯁꯦ꯫ ꯁꯤ, ꯑꯗꯒꯤ ꯃꯔꯨ ꯑꯣꯏꯅ ꯑꯩꯈꯣꯏꯒꯤ ꯃꯥꯒꯤ ꯋꯦꯁꯂꯦꯟ, ꯑꯗꯒꯤ ꯀꯩꯅꯣ, ꯒ꯭ꯔꯦꯖꯤꯡ ꯑꯦꯔꯤꯌꯥꯁꯤ ꯂꯩꯔꯛꯇꯕꯅꯤꯅ ꯃꯅꯤꯄꯨꯔ ꯄꯣꯅꯤ ꯍꯟꯊꯔꯛꯅꯕꯒꯤ ꯃꯆꯥꯛ ꯑꯃ ꯑꯣꯏꯔꯛꯏꯅꯦꯕ꯫ ꯃꯁꯤꯒꯤ ꯄꯣꯠꯁꯤꯗ ꯑꯩꯅ ꯃꯌꯥꯝꯁꯤ ꯑꯦꯋꯦꯔꯅꯦꯁ ꯇꯧꯅꯕ, ꯂꯝꯕꯤꯗ ꯊꯥꯗꯣꯔꯛꯇꯅꯕ, ꯑꯗꯩ ꯀꯃꯥꯏꯅ ꯇꯧꯗꯅ ꯕꯤꯒ꯭ꯌꯥꯅꯤꯛ ꯑꯣꯏꯕ ꯃꯑꯣꯡꯗ ꯄꯤꯖꯅꯤ, ꯀꯃꯥꯏꯅ ꯇꯧꯗꯅ ꯑꯐꯕ ꯙꯔꯥ ꯁꯟꯗꯣꯛꯀꯅꯤ, ꯀꯃꯥꯏꯅ ꯇꯧꯗꯅ ꯂꯥꯏꯅꯥ ꯇꯤꯟꯅꯥ ꯆꯪꯉꯣꯏꯅ ꯑꯦꯋꯦꯔꯅꯦꯁ ꯀꯩꯅꯣꯁꯤ ꯀꯦꯝ ꯃꯌꯥꯝ ꯑꯃ ꯄꯥꯡꯊꯣꯛꯑꯦ, ꯄꯣꯂꯣ ꯀ꯭ꯂꯕꯀ ꯑꯩꯈꯣꯏ ꯈꯨꯠꯁꯝꯅꯔꯒ꯫ ꯑꯗꯒꯤ ꯍꯦꯜꯊ ꯀꯦꯝꯁꯨ ꯌꯥꯔꯤꯉꯩ ꯄꯥꯡꯊꯣꯛꯑꯦ꯫ ꯑꯗ ꯍꯥꯟꯅ ꯇꯧꯔꯝꯗꯕꯅꯤꯅ ꯑꯋꯥꯕ ꯈꯔꯗꯤ ꯂꯩ, ꯑꯗꯨꯕꯨ ꯁꯝꯍꯥꯎ ꯑꯩꯅ ꯃꯔꯨꯞ ꯃꯄꯥꯡ ꯑꯉꯥꯡꯁꯤꯡꯁꯤ ꯀꯟꯚꯤꯟꯁ ꯇꯧꯔꯒ ꯍꯦꯜꯊ ꯀꯦꯝ ꯇꯧꯏ, ꯑꯦꯋꯦꯔꯅꯦꯁ ꯀꯦꯝ ꯇꯧꯏ, ꯑꯗꯒꯤ ꯄꯣꯅꯤ ꯁꯣ ꯍꯥꯏꯅ ꯑꯐꯕ ꯄꯣꯅꯤ ꯃꯆꯥꯁꯤ ꯄꯨꯊꯣꯔꯛꯅꯕ ꯄꯣꯅꯤ ꯁꯣ ꯀꯝꯄꯤꯇꯤꯁꯟ ꯇꯧꯏ꯫ ꯁ꯭ꯇꯦꯠ ꯂꯦꯚꯦꯜꯗ ꯑꯍꯨꯝꯂꯛ ꯁꯨꯈ꯭ꯔꯦ꯫ ꯑꯩ ꯏꯁꯥꯅ ꯑꯣꯔꯒꯅꯥꯏꯖꯤꯡ ꯁꯦꯀ꯭ꯔꯦꯇꯔꯤ ꯑꯍꯨꯝꯂꯛ ꯑꯣꯏ꯫ ꯑꯗꯨꯒ ꯑꯩꯈꯣꯏ ꯄꯣꯅꯤ ꯐꯥꯔꯁ ꯇꯥꯕꯁꯤ 5000, ꯁꯦꯀꯦꯟ ꯇꯥꯕꯅ 4000, ꯊꯥꯔꯠ ꯇꯥꯕꯅ 3000, ꯂꯥꯁꯀꯤꯗꯣ꯫ ꯑꯗꯒꯤ ꯌꯥꯎꯔꯤꯕ ꯈꯨꯗꯤꯡꯃꯛꯁꯨ ꯃꯣꯏ ꯏꯟꯀꯔꯦꯖ ꯇꯧꯅꯕ ꯍꯥꯏꯅ ꯁꯤꯗꯤ ꯄꯣꯠꯁꯤ ꯈꯔ ꯀꯩꯅꯣ ꯂꯨꯕꯅꯤꯅ ꯏꯟꯁꯦꯟꯇꯤꯞ ꯄꯤꯅꯕ ꯍꯥꯏꯅ ꯄꯥꯔꯇꯤꯁꯤꯄꯦꯇꯤꯡ ꯑꯣꯏꯔꯤꯕ ꯄꯣꯅꯤ ꯈꯨꯗꯤꯡꯃꯛ, ꯃꯤ ꯑꯣꯅꯔ ꯈꯨꯗꯤꯡꯃꯛ 500, 500 ꯑꯩꯈꯣꯏꯅ ꯄꯤꯖꯩ꯫ ꯃꯣꯏ ꯀꯩꯅꯣ, ꯏꯟꯀꯔꯦꯖ ꯇꯧꯕꯒꯤ ꯋꯥꯅꯤꯗ꯫ ꯑꯗꯨꯃꯥꯏꯅ ꯇꯧꯔꯒ ꯑꯩꯈꯣꯏ ꯄꯣꯅꯤ ꯁꯣ ꯑꯍꯨꯝꯂꯛ ꯇꯧꯈ꯭ꯔꯦ꯫ ꯑꯗꯒꯤ ꯂꯣꯏꯅ ꯂꯣꯏꯅꯅ ꯑꯩꯈꯣꯏ ꯃꯌꯥꯝ ꯗꯤꯄꯥꯔꯠꯃꯦꯟ ꯑꯗꯒꯤ ꯑꯇꯩ ꯑꯇꯩ ꯔꯤꯁꯣꯔꯁ ꯄꯔꯁꯟ ꯃꯌꯥꯝ ꯇꯥꯟꯅꯔꯒ ꯑꯩꯈꯣꯏ ꯃꯁꯤ ꯄꯣꯅꯤꯁꯤꯗꯤ ꯁ꯭ꯇꯦꯠꯀꯤ ꯏꯁꯨ ꯑꯃ ꯑꯣꯏꯔꯦ, ꯃꯁꯤ ꯃꯨꯠꯈꯤꯕ ꯍꯥꯏꯁꯦ ꯑꯩꯈꯣꯏ ꯌꯥꯝ ꯐꯖꯔꯔꯣꯏ꯫ ꯑꯗꯨꯅ ꯑꯩꯈꯣꯏ ꯃꯁꯤ ꯀꯃꯥꯏꯅ ꯇꯧꯔꯒ ꯁꯦꯝꯒꯠꯁꯤꯒꯦ? ꯍꯥꯟꯅ ꯇꯧꯔꯒꯁꯨ ꯊꯕꯛꯁꯤ, ꯄꯣꯠꯁꯤ ꯑꯩꯈꯣꯏ ꯃꯥꯒꯤ ꯕꯤꯒꯔ ꯑꯣꯏꯅ ꯇꯧꯕꯁꯦ ꯑꯩꯈꯣꯏ ꯉꯝꯗ꯭ꯔꯤꯁꯦ ꯀꯔꯤꯒꯤꯅꯣ? ꯁꯨꯝ ꯍꯟꯊꯔꯛꯏꯁꯦꯅ ꯇꯥꯟꯅꯕꯗꯒꯤ ꯃꯁꯤ ꯄꯣꯂꯤꯁꯤ ꯑꯃ ꯄꯨꯊꯣꯛꯑꯁꯦꯅ ꯑꯍꯜ ꯂꯃꯟꯁꯤ ꯑꯣꯖꯥꯅ ꯇꯥꯛꯄꯤꯔꯤꯕ ꯄꯣꯂꯤꯁꯤꯁꯤ ꯑꯩꯈꯣꯏ ꯕ꯭ꯔꯦꯛ ꯃꯆꯥ ꯑꯃꯇꯪ ꯂꯧꯖꯒꯦ, ꯑꯗꯨꯒ ꯕ꯭ꯔꯦꯛꯀꯤ ꯃꯇꯨꯡꯗ ꯄꯣꯂꯤꯁꯤꯒꯤ ꯃꯇꯥꯡꯗ ꯑꯃꯨꯛ ꯋꯥꯔꯤ ꯁꯥꯖꯒꯦ, ꯑꯣꯖꯥ꯫ ꯑꯣꯀꯦ꯫ ꯏꯝꯄꯦꯛ ꯅ꯭ꯌꯨꯁꯄꯨ ꯃꯤꯠꯌꯦꯡ ꯇꯥꯗꯨꯅ ꯂꯩꯕꯤꯌꯨ꯫ ꯃꯇꯥꯡ ꯁ꯭ꯋꯥꯏꯁꯤꯗ ꯕ꯭ꯔꯦꯛ ꯑꯃꯇꯪ ꯂꯧꯖꯒꯦ꯫ ꯕ꯭ꯔꯦꯛꯀꯤ ꯃꯇꯨꯡꯗ ꯃꯌꯥꯝꯕꯨ ꯑꯃꯨꯛꯀ ꯍꯟꯅ ꯇꯔꯥꯝꯅ ꯑꯣꯛꯆꯔꯤ꯫ ꯑꯣꯖꯥ, ꯕ꯭ꯔꯦꯛꯀꯤ ꯃꯃꯥꯡꯗ ꯑꯣꯖꯥꯅ ꯑꯩꯈꯣꯏꯒꯤ ꯗꯤꯄꯥꯔꯠꯃꯦꯟ ꯃꯌꯥꯝ ꯑꯃ ꯄꯨꯟꯁꯤꯜꯂꯒ ꯄꯣꯅꯤꯁꯤꯒꯤ ꯀꯟꯅꯕꯒꯤ ꯄꯣꯂꯤꯁꯤ ꯑꯃꯁꯨ ꯇꯥꯛꯄꯤꯈꯤ꯫ ꯑꯗꯨ ꯈꯤꯇꯪ ꯀꯨꯞꯅ ꯇꯥꯛꯄꯤꯌꯨ ꯑꯣꯖꯥ, ꯀꯔꯤ ꯀꯔꯤ ꯄꯣꯂꯤꯁꯤ? ꯍꯥꯏꯖꯒꯦ꯫ ꯑꯩꯈꯣꯏ ꯃꯅꯤꯄꯨꯔ ꯄꯣꯅꯤꯒꯤ ꯄꯣꯂꯤꯁꯤ ꯑꯃ ꯑꯩ ꯉꯁꯥꯏ ꯍꯥꯏꯖꯔꯝꯕꯗꯣ, ꯃꯁꯤꯃ ꯑꯩꯈꯣꯏ ꯁꯦꯝꯃꯒꯗꯤ ꯌꯥꯝꯅ ꯍꯣꯂꯤꯁꯇꯤꯛ ꯑꯣꯏꯅ ꯍꯥꯏꯕ ꯇꯥꯔꯦ꯫ ꯍꯥꯏꯗꯤ ꯑꯣꯜ ꯔꯥꯎꯟ ꯇꯦꯛ ꯀꯦꯌꯔ ꯇꯧꯔꯒ ꯑꯩꯈꯣꯏ ꯄꯣꯅꯤꯁꯤ ꯌꯣꯛꯈꯠꯄꯅ ꯂꯣꯡ ꯂꯥꯁꯇꯤꯡ ꯑꯣꯏꯕ ꯁꯣꯂꯨꯁꯟ ꯑꯃ ꯑꯣꯏꯅꯤ ꯍꯥꯏꯕꯒꯤ ꯋꯥꯈꯜꯂꯣꯟ ꯑꯃ ꯑꯩꯈꯣꯏ ꯂꯣꯏꯅ ꯐꯤꯜ ꯇꯧꯕ ꯍꯥꯏꯇꯥꯔꯦ꯫ ꯑꯗꯨꯅ ꯁ꯭ꯇꯦꯠ ꯚꯦꯇꯅꯔꯤ ꯗꯤꯄꯥꯔꯠꯃꯦꯟꯠꯅꯦ, ꯑꯗꯒꯤ ꯌꯨꯅꯤꯚꯔꯁꯤꯇꯤꯗꯒꯤ ꯑꯩꯈꯣꯏ ꯌꯥꯎꯖꯔꯦ, ꯑꯗꯒꯤ ꯁ꯭ꯀꯣꯂꯔꯁꯤꯡ, ꯑꯇꯩ ꯁ꯭ꯇꯦꯠ ꯒꯣꯔꯃꯦꯟꯠꯀꯤ ꯃꯌꯥꯝ ꯑꯃ, ꯍꯥꯟꯅꯒꯤ ꯑꯩꯈꯣꯏꯒꯤ ꯃꯅꯤꯄꯨꯔ ꯁꯔꯀꯥꯔꯒꯤ ꯀꯟꯁꯜꯇꯦꯟꯠ ꯑꯣꯏꯕꯤꯔꯝꯕ M.R.K. ꯅꯤꯃꯥꯏ, ꯑꯗꯒꯤ ꯇꯣꯉꯥꯟ ꯇꯣꯉꯥꯟꯕ ꯁꯪꯁꯊꯥꯟꯁꯤꯡ ꯍꯥꯏꯇꯥꯔꯦ, ꯂꯣꯏꯅꯃꯛ ꯑꯩꯈꯣꯏꯒꯤ ꯁꯒꯣꯜꯒꯤ ꯍꯣꯔꯁ NGO ꯂꯩꯕ ꯃꯌꯥꯝ, ꯃꯔꯨꯑꯣꯏꯅ ꯁ꯭ꯇꯦꯠ ꯗꯤꯄꯥꯔꯠꯃꯦꯟꯠ, ꯚꯦꯇꯅꯔꯤ ꯗꯤꯄꯥꯔꯠꯃꯦꯟꯠꯀ ꯇꯥꯟꯅꯔꯒ ꯑꯩꯈꯣꯏ ꯄꯣꯂꯤꯁꯤꯁꯤꯃ ꯑꯩꯈꯣꯏ ꯁꯦꯝꯃꯦ꯫ Manipur Pony Conservation and Development Policy ꯍꯥꯏꯅ꯫ ꯃꯁꯤ ꯀꯦꯕꯤꯅꯦꯠꯅ ꯑꯦꯄ꯭ꯔꯨꯚꯦꯜ ꯄꯤꯔꯦ, ꯑꯗꯨꯒ ꯂꯣꯏꯅꯅ ꯅꯣꯇꯤꯐꯥꯏ ꯇꯧꯗꯅ ꯃꯁꯤ ꯍꯧꯖꯤꯛ ꯑꯩꯈꯣꯏ ꯃꯤꯇꯤꯡ ꯑꯅꯤꯔꯛꯀꯨꯝꯕ ꯑꯍꯨꯝꯂꯛꯀꯨꯝꯕ ꯇꯧꯈ꯭ꯔꯦ꯫ ꯃꯁꯤꯗꯩꯗ ꯃꯁꯤꯒꯤ ꯊꯕꯛꯁꯤ, ꯄꯣꯅꯤ ꯀꯟꯖꯔꯚꯦꯁꯟ ꯑꯦꯟ ꯗꯤꯕꯂꯞꯃꯦꯟꯁꯤ ꯐꯖꯅ ꯇꯧꯅꯕ ꯍꯥꯏꯅ ꯑꯩꯈꯣꯏꯅ ꯃꯁꯤꯒꯤ ꯄꯥꯔꯠ ꯑꯃ ꯑꯣꯏꯅ, ꯄꯣꯂꯤꯁꯤꯁꯤꯒꯤ ꯄꯥꯔꯠ ꯑꯃ ꯑꯣꯏꯅ ꯃꯅꯤꯄꯨꯔ ꯄꯣꯅꯤ ꯗꯤꯕꯂꯞꯃꯦꯟ ꯕꯣꯔꯗ ꯍꯥꯏꯅ ꯑꯃ ꯁꯦꯝꯃꯦ꯫ ꯃꯁꯤ ꯌꯥꯝ ꯍꯥꯏ ꯄꯥꯋꯔ ꯀꯃꯤꯇꯤꯅꯤ꯫ ꯀꯔꯤꯒꯤꯅꯣ ꯍꯥꯏꯀꯥꯟꯗ ꯃꯁꯤꯒꯤ ꯆꯤꯌꯔꯃꯦꯟꯁꯤ ꯑꯣꯅꯔꯦꯕꯜ ꯆꯤꯐ ꯃꯤꯅꯤꯁꯇꯔꯅ ꯑꯣꯏ꯫ ꯑꯗꯨꯒ ꯃꯁꯤꯒꯤ ꯚꯥꯏꯁ ꯆꯤꯌꯔꯃꯦꯟꯁꯤꯅ ꯑꯩꯈꯣꯏꯒꯤ ꯑꯣꯅꯔꯦꯕꯜ ꯃꯤꯅꯤꯁꯇꯔ ꯑꯦꯅꯤꯃꯦꯜ ꯍꯁꯕꯦꯟꯗ꯭ꯔꯤꯅ ꯑꯣꯏꯕ꯫ ꯑꯗꯨꯒ ꯑꯇꯩ ꯑꯇꯩ ꯔꯤꯁꯣꯔꯁ ꯃꯦꯝꯕꯔ ꯃꯌꯥꯝ ꯑꯃ ꯌꯥꯎꯔꯦ, ꯑꯩ ꯏꯁꯥꯃꯛꯁꯨ ꯃꯦꯝꯕꯔ ꯑꯣꯏꯅ ꯌꯥꯎꯏ꯫ ꯑꯗꯨꯅ ꯃꯁꯤ ꯃꯤꯇꯤꯡ ꯑꯃꯨꯛ ꯑꯅꯤꯔꯛ ꯇꯧꯈ꯭ꯔꯦ꯫ ꯑꯗꯨꯅ ꯑꯩꯈꯣꯏꯅ ꯃꯁꯤ ꯀꯔꯤꯒꯨꯝꯕ ꯊꯕꯛ ꯈꯔꯗꯤ ꯑꯩꯈꯣꯏꯅ ꯄ꯭ꯔꯗꯛꯇꯤꯞ ꯑꯣꯏꯕ ꯊꯕꯛ ꯈꯔꯗꯤ ꯇꯧꯔꯁꯦꯅ ꯑꯩꯈꯣꯏ ꯃꯁꯤ ꯍꯧꯖꯤꯛ ꯊꯕꯛ ꯄꯥꯏꯈꯠꯄ ꯍꯧꯈ꯭ꯔꯕꯅꯤ꯫ ꯑꯗꯨꯒ ꯂꯣꯏꯅ ꯂꯣꯏꯅꯅ ꯑꯩꯈꯣꯏꯒꯤ ꯏꯟꯗꯤꯖꯤꯅꯁ ꯇ꯭ꯔꯦꯗꯤꯁꯅꯦꯜ ꯅꯣꯂꯦꯖ ꯍꯥꯏꯅ ꯑꯩꯈꯣꯏ ꯄꯣꯅꯤ ꯂꯣꯏꯕ ꯍꯥꯏꯁꯤꯗꯤ ꯑꯩꯈꯣꯏ ꯃꯅꯤꯄꯨꯔꯗ ꯃꯩꯍꯧꯔꯣꯜꯗꯒꯤ ꯑꯩꯈꯣꯏꯅ ꯈꯪꯗ꯭ꯔꯤꯉꯩꯒꯤ ꯂꯣꯏꯔꯝꯃꯕꯅꯤ, ꯑꯍꯜ ꯂꯃꯟꯁꯦ, ꯐꯣꯔ ꯐꯥꯗꯔꯁꯤꯡꯅ꯫ ꯑꯗ ꯃꯣꯏꯅ ꯂꯣꯏꯔꯝꯕꯗ ꯑꯐꯕ ꯄꯣꯏꯟ ꯃꯌꯥꯝ ꯌꯥꯎꯔꯤ, ꯁꯥꯏꯟꯇꯤꯐꯤꯛ ꯑꯣꯏꯕꯗꯨꯅ ꯑꯃꯨꯛ ꯑꯣꯏꯈ꯭ꯔꯦꯀꯣ꯫ ꯑꯗꯨ ꯅꯠꯇꯕ ꯊꯥꯏꯅꯒꯤꯗꯁꯨ, ꯊꯥꯏꯅꯒꯤ ꯂꯧꯁꯤꯡ ꯍꯥꯏꯇꯥꯔꯦ, ꯃꯁꯤ ꯑꯩꯈꯣꯏꯅ ꯍꯧꯖꯤꯛꯇꯤ ꯁꯥꯏꯟꯁꯇ ꯀꯔꯤ ꯈꯪꯅꯩꯒꯦ ꯍꯥꯏ ꯀꯥꯟꯗ ꯏꯟꯗꯤꯖꯤꯅꯁ ꯇ꯭ꯔꯦꯗꯤꯁꯅꯦꯜ ꯅꯣꯂꯦꯖ ꯍꯥꯏ, ITK ꯍꯥꯏ ꯃꯁꯤ꯫ ꯑꯗꯨꯅ ꯊꯥꯏꯅꯒꯤ ꯂꯧꯁꯤꯡ ꯃꯌꯥꯝ ꯂꯣꯏꯕꯒꯤ ꯑꯣꯏꯔꯣ, ꯃꯀꯣꯟ ꯁꯥꯕꯒꯤ ꯑꯣꯏꯔꯣ, ꯑꯗꯒꯤ ꯅꯥ ꯌꯦꯛꯄꯒꯤ ꯑꯣꯏꯔꯣ, ꯑꯗꯒꯤ ꯕ꯭ꯔꯤꯗꯤꯡꯒꯤ ꯑꯣꯏꯔꯣ, ꯑꯗꯨꯒꯨꯝꯕ ꯅꯣꯂꯦꯖꯁꯤꯁꯨ ꯍꯧꯖꯤꯛ ꯃꯁꯤ ꯐꯖꯅ ꯑꯩꯈꯣꯏ ꯚꯦꯂꯤꯗꯦꯠ ꯇꯧꯕ ꯆꯪꯉꯤ꯫ ꯑꯗꯨꯒ ꯃꯁꯤ ꯑꯗꯨꯝ ꯁꯤꯖꯤꯟꯅꯕ ꯌꯥꯏ ꯍꯥꯏꯅ꯫ ꯈꯨꯗꯝ ꯑꯣꯏꯅ ꯍꯥꯏꯔꯀꯥꯟꯗ, ꯃꯦꯗꯤꯁꯤꯟꯁꯤ ꯑꯩꯈꯣꯏ ꯄꯣꯅꯤ ꯂꯣꯏꯖꯔꯤꯕꯁꯤꯡꯒꯤ ꯌꯥꯝ ꯍꯦꯟꯅ ꯄꯩꯁꯥ ꯄꯥꯏꯖꯗꯕ ꯑꯉꯥꯡꯁꯤꯡ, ꯄꯩꯁꯥ ꯊꯣꯛꯇ꯭ꯔꯤꯕ ꯃꯌꯥꯝꯁꯨ ꯌꯥꯎꯋꯦꯕꯀꯣ꯫ ꯑꯗꯨꯅ ꯑꯩꯈꯣꯏꯅ ꯀꯔꯤꯒꯨꯝꯕ ꯅꯥꯔꯒ ꯍꯤꯗꯥꯛ ꯀꯥꯞꯄꯨꯔꯗꯤ, ꯏꯟꯖꯦꯛꯁꯟ ꯑꯃꯗ ꯍꯧꯖꯤꯛꯇꯤ ꯑꯦꯟꯇꯤꯕꯥꯌꯣꯇꯤꯛꯁ ꯑꯃꯗ ꯂꯨꯄꯥ 200 ꯄꯤꯕ ꯌꯥꯎꯔꯦ, 300 ꯄꯤꯕ ꯌꯥꯎꯔꯦ꯫ ꯅꯨꯃꯤꯠ 7ꯅꯤ ꯀꯥꯞꯄꯨ ꯍꯥꯏꯔꯒꯗꯤ ꯀꯌꯥꯝ ꯆꯪꯉꯤ ꯌꯦꯡꯉꯨꯅꯦ꯫ ꯑꯗꯨꯅ ꯃꯁꯤꯒꯨꯝꯕꯁꯤ ꯑꯩꯈꯣꯏ ꯇꯧꯗꯕꯤꯗꯁꯨ, ꯑꯗꯒꯤ ꯋꯥꯔꯝꯁ ꯂꯧꯊꯣꯛꯄꯁꯦ ꯀꯃꯥꯏꯅ ꯂꯧꯊꯣꯛꯀꯅꯤꯒ ꯍꯥꯏꯅ, ꯈꯨꯗꯝ ꯑꯣꯏꯅ ꯑꯉꯥꯡꯁꯤꯡꯅ ꯑꯩꯈꯣꯏꯒꯤ ꯆꯔꯥꯡ ꯄꯤꯖꯕꯁꯤ ꯋꯥꯔꯝꯁ ꯂꯧꯊꯣꯛꯄ ꯌꯥꯏ ꯀꯥꯏꯅ ꯏꯆꯝ ꯆꯝꯅ꯫ ꯑꯗꯨꯒꯤ ꯂꯣꯏꯅ ꯂꯣꯏꯅꯅ ꯀꯣꯂꯤꯛ ꯍꯥꯏꯅ ꯃꯣꯏ ꯍꯦꯛꯇ ꯑꯣꯜꯂꯒ ꯃꯕꯨꯛ ꯅꯥꯔꯒ ꯍꯦꯛꯇ ꯁꯤꯕ ꯐꯥꯎꯕ ꯌꯥꯎꯏ꯫ ꯃꯁꯤꯅ ꯀꯃꯥꯏꯅ ꯐꯅꯤ ꯀꯥꯏꯅ ꯂꯩꯗꯅ꯫ ꯃꯁꯤꯗꯩꯗ ꯇꯤꯜꯍꯧ, ꯆꯅꯝ, ꯑꯗꯩ ꯇꯣꯉꯥꯟ ꯇꯣꯉꯥꯟꯕ ꯃꯌꯥꯝ ꯁꯨꯔꯒ, ꯑꯗꯩ ꯑꯁꯨꯛ ꯄꯤꯖꯕ ꯀꯥꯏꯅ, ꯃꯗꯨꯅ ꯈꯔ ꯗꯤꯇꯦꯜ ꯑꯣꯏꯈ꯭ꯔꯦ꯫ ꯑꯗꯨꯒꯨꯝꯕ ꯃꯌꯥꯝ ꯑꯩꯈꯣꯏꯒꯤ ꯏꯟꯗꯤꯖꯤꯅꯁ ꯇ꯭ꯔꯦꯗꯤꯁꯅꯦꯜ ꯅꯣꯂꯦꯖ, ꯈꯨꯗꯝ ꯑꯣꯏꯅ ꯑꯩꯈꯣꯏꯒꯤ ꯂꯥꯏꯅꯥ ꯇꯤꯟꯅꯥꯒꯤꯗ ꯍꯥꯏꯔꯒ, ꯁꯤ ꯃꯌꯥꯝꯁꯤꯁꯨ ꯑꯩꯈꯣꯏꯅ ꯑꯩꯒꯤ PhDꯒꯤ ꯄꯥꯔꯠ ꯑꯃ ꯑꯣꯏꯅ ꯑꯩꯅ ꯗꯣꯀꯨꯃꯦꯟ ꯇꯧꯊꯣꯛꯑꯦ꯫ ꯑꯗꯨꯅ ꯁꯤꯒꯨꯝꯕ ꯋꯥꯔꯛ ꯃꯌꯥꯝ, ꯉꯁꯥꯏꯒꯤ ꯀꯦꯔꯦꯛꯇꯔꯥꯏꯖꯦꯁꯟ, ꯔꯦꯖꯤꯁꯇ꯭ꯔꯦꯁꯟ, ꯑꯗꯒꯤ ꯑꯩꯈꯣꯏꯒꯤ ꯄꯣꯅꯤꯒꯤ ꯐꯥꯔꯝ, ꯑꯩꯈꯣꯏꯒꯤ ꯀꯟꯖꯔꯚꯦꯁꯟ ꯐꯥꯔꯝ ꯂꯤꯡꯈꯠꯅꯕ ꯍꯣꯠꯅꯔꯛꯄ, ꯀꯟꯖꯔꯚꯦꯁꯟ ꯐꯥꯔꯝꯁꯤꯗ ꯑꯩꯈꯣꯏꯅ ꯁꯦꯜꯇꯔꯁꯨ ꯁꯥꯔꯦ, ꯑꯗꯒꯤ ꯑꯩꯈꯣꯏꯒꯤ ꯃꯥꯒꯤ ꯂꯝꯁꯤꯡꯁꯨ ꯂꯦꯟ ꯗꯤꯕꯂꯞꯃꯦꯟ ꯇꯧꯔꯦ, ꯃꯌꯥꯝ ꯑꯃ ꯇꯧꯔꯦ, ꯄꯣꯅꯤ ꯂꯩꯔꯦ, ꯑꯗꯒꯤ ꯄꯣꯅꯤ ꯃꯆꯥ ꯄꯨꯊꯣꯔꯛꯑꯦ꯫ ꯂꯥꯏꯕꯛ ꯐꯅ ꯍꯧꯖꯤꯛ ꯁꯤꯕ ꯅꯥꯕꯁꯤꯡꯁꯦ ꯑꯌꯥꯝꯕ ꯑꯩꯈꯣꯏ ꯌꯥꯝ ꯁꯥꯏꯟꯇꯤꯐꯤꯀꯦꯜꯂꯤ ꯑꯩꯈꯣꯏ ꯗꯤꯋꯥꯔꯃꯤꯡ ꯇꯧꯗꯅ, ꯑꯗꯩ ꯂꯥꯏꯅꯥꯁꯦ ꯈꯤꯇꯪ ꯍꯦꯛ ꯍꯧꯒꯦ ꯇꯧꯔꯛꯄꯗ ꯑꯩꯈꯣꯏꯅ ꯍꯤꯗꯥꯛ ꯅꯨꯡꯗꯥꯛ ꯊꯥꯍꯧꯗꯅ ꯍꯧꯖꯤꯛ ꯑꯃꯠꯇ ꯁꯤꯗꯅ ꯇꯦꯟꯈ꯭ꯔꯕ 2 ꯌꯔꯁꯀꯤ ꯃꯇꯝꯁꯦ 40 ꯁꯨꯔꯛꯑꯕꯅꯦꯕꯀꯣ꯫ ꯑꯗꯨꯅ ꯁꯤꯒꯨꯝꯕ ꯃꯌꯥꯝ, ꯑꯗꯒꯤ ꯄꯣꯂꯤꯁꯤ ꯄꯨꯊꯣꯛꯄꯗ ꯑꯩꯈꯣꯏꯅ ꯂꯧꯈꯤꯕ ꯔꯣꯜ, ꯑꯗꯒꯤ ꯁꯥꯏꯟꯇꯤꯐꯤꯛ ꯄꯦꯄꯔ ꯑꯍꯨꯝ ꯃꯔꯤ ꯐꯣꯡꯈ꯭ꯔꯦ ꯃꯅꯤꯄꯨꯔ ꯄꯣꯅꯤꯒ ꯃꯔꯤ ꯂꯩꯅꯅ꯫ ꯄꯣꯅꯤ ꯁꯥꯏꯟꯁꯀꯤ ꯔꯤꯁꯣꯔꯁꯇ ꯑꯗꯨꯃꯁꯨ ꯍꯥꯞꯆꯤꯜꯂꯦꯕ꯫ ꯑꯗꯨꯒ ꯂꯣꯏꯅꯅ ꯍꯧꯖꯤꯛꯀꯤ ꯀꯩꯅꯣ, ꯑꯩꯈꯣꯏꯒꯤ ꯄꯣꯅꯤ ꯁꯣ ꯇꯧꯔꯛꯄ, ꯍꯦꯜꯊ ꯀꯦꯝꯞ ꯇꯧꯔꯛꯄ, ꯑꯦꯛꯁꯇꯦꯟꯁꯟ ꯑꯦꯛꯇꯤꯚꯤꯇꯤꯁ ꯃꯌꯥꯝ ꯑꯃ ꯇꯧꯔꯛꯄ, ꯁꯤꯒꯤ ꯃꯌꯥꯝꯁꯤ, ꯑꯗꯒꯤ ꯏꯟꯗꯤꯖꯤꯅꯁ ꯇ꯭ꯔꯦꯗꯤꯁꯅꯦꯜ ꯅꯣꯂꯦꯖ, ꯃꯁꯤ ꯃꯌꯥꯝ ꯄꯨꯂꯞꯅꯀꯣ, for the last 14 years ꯇꯧꯕꯤꯔꯛꯄ ꯑꯁꯤ ꯁꯛꯈꯪꯕꯤꯔꯒ, ꯍꯟꯗꯛꯀꯤ ꯑꯦꯋꯥꯔꯗꯁꯤ ꯑꯩꯉꯣꯟꯗ, this breed conservation ꯑꯦꯋꯥꯔꯗꯁꯤ ꯌꯥꯝꯈ꯭ꯔꯕ ꯕ꯭ꯔꯤꯗ ꯃꯔꯛꯇ ꯃꯅꯤꯄꯨꯔ ꯄꯣꯅꯤ ꯈꯟꯒꯠꯄꯤꯔꯒ ꯄꯤꯕꯤꯔꯛꯄꯅꯤ ꯍꯥꯏꯅ ꯑꯩ ꯂꯧꯖꯩ꯫ ꯃꯣꯏꯅꯁꯨ ꯑꯗꯨꯝ ꯍꯥꯏꯔꯛꯑꯦ, "ꯁꯤ ꯀꯝꯄ꯭ꯂꯤꯠꯂꯤ ꯑꯣꯟ your performance." ꯑꯗꯒꯤ ꯍꯥꯏꯗꯤ ꯌꯥꯝ ꯄꯥꯛꯅ ꯀꯦꯔꯦꯛꯇꯔꯥꯏꯖꯦꯁꯟꯗꯒꯤ, ꯔꯦꯖꯤꯁꯇ꯭ꯔꯦꯁꯟꯗꯒꯤ ꯂꯣꯏꯅꯅ ꯄꯣꯂꯤꯁꯤ ꯁꯦꯝꯕ ꯈꯣꯠꯄꯗꯁꯨ ꯌꯥꯎꯕ ꯈꯣꯠꯄ, ꯑꯗꯒꯤ ꯄꯣꯅꯤꯒꯤ ꯅꯣꯂꯦꯖ ꯃꯌꯥꯝ ꯑꯃ ꯑꯩꯈꯣꯏꯅ ꯊꯤꯁꯤꯁꯀꯤ ꯄꯥꯔꯠ ꯑꯃ ꯑꯣꯏꯅ ꯑꯩꯈꯣꯏꯅ ꯄꯣꯅꯤꯒꯤ ꯅꯣꯂꯦꯖ ꯃꯌꯥꯝ ꯑꯃ ꯖꯦꯅꯦꯔꯦꯠ ꯇꯧꯔꯛꯏꯗꯅ꯫ ꯄꯨꯝꯅꯃꯛꯇꯨ ꯌꯦꯡꯉꯀꯥꯟꯗ, ꯑꯗꯒꯤ ꯐꯥꯔꯝ ꯅꯨꯡ ꯂꯤꯡꯈꯠꯄꯁꯤ ꯌꯦꯡꯉꯀꯥꯟꯗ, ꯔꯤꯌꯦꯜꯂꯤ ꯅꯪꯒꯤ ꯋꯥꯔꯛꯁꯤ ꯔꯤꯌꯦꯜꯂꯤ ꯑꯦꯕꯁꯣꯂꯨꯠ ꯑꯣꯏ, ꯌꯥꯝ ꯐꯖꯅ ꯄꯥꯛ ꯁꯟꯅ ꯇꯧꯏ, it is completely your performance ꯍꯥꯏꯅ ꯑꯩꯅ ꯍꯥꯏꯔꯀꯥꯟꯗ ꯉꯁꯥꯏ ꯑꯩꯅ ꯊꯃꯣꯏ ꯁꯦꯡꯅ ꯁꯨꯝ ꯑꯦꯋꯥꯔꯗ ꯐꯪꯅꯤ ꯍꯥꯏꯗꯨꯅꯗꯤ ꯅꯠꯇꯦ, ꯑꯩꯅ ꯇꯧꯖꯔꯛꯄ ꯊꯕꯛꯁꯦ ꯑꯀꯣꯟꯕꯗ ꯌꯥꯝꯅ ꯐꯖꯅ ꯔꯤꯋꯥꯔꯗ ꯇꯧꯕꯤꯔꯛꯄꯁꯦ ꯑꯩ ꯍꯥꯏꯅꯤꯡꯉꯥꯏ ꯂꯩꯇꯅ ꯅꯨꯡꯉꯥꯏ꯫ ꯃꯣꯏꯅ ꯍꯥꯏ, "It is completely your performance, ꯅꯪꯒꯤ ꯄꯔꯐꯣꯔꯃꯦꯟꯁꯅ ꯐꯪꯖꯕꯅꯤ, ꯀꯅꯥꯝꯇꯒꯤ ꯅꯠꯇꯦꯅ" ꯃꯣꯏꯅ ꯍꯥꯏꯕꯤꯔꯛꯑꯦ꯫ ꯑꯗꯨꯅ ꯉꯁꯥꯏꯒꯤ ꯐꯦꯛꯇꯔ ꯃꯌꯥꯝꯗꯣ, ꯑꯗꯨꯅ ꯍꯟꯗꯛꯀꯤ ꯅꯦꯁꯅꯦꯜ ꯑꯦꯋꯥꯔꯗ ꯑꯃꯈꯛ ꯄꯤꯕꯤꯔꯛꯄꯁꯦ ꯑꯩꯉꯣꯟꯗ ꯇꯥꯈꯤꯕꯅꯦꯅ ꯑꯩ ꯊꯝꯖꯒꯦ꯫ ꯑꯗꯨꯒ ꯑꯣꯖꯥꯅ ꯍꯧꯖꯤꯛ ꯋꯥꯔꯤ ꯃꯔꯛꯇꯁꯨ ꯄꯟꯕꯤꯈꯤꯕ ꯑꯩꯈꯣꯏꯒꯤ ꯃꯅꯤꯄꯨꯔꯤ ꯄꯣꯅꯤꯁꯤ ꯉꯁꯥꯏ ꯀꯦꯔꯦꯛꯇꯔꯥꯏꯖꯦꯁꯟ ꯇꯧꯕꯩ ꯃꯇꯥꯡꯗ ꯑꯣꯖꯥ, ꯑꯗꯣ ꯑꯇꯣꯞꯄ ꯄꯣꯅꯤꯁꯤꯡꯗꯩ, ꯍꯣꯔꯁꯦꯁꯁꯤꯡꯗꯩ ꯑꯩꯈꯣꯏ ꯃꯅꯤꯄꯨꯔꯤ ꯄꯣꯅꯤꯅ ꯀꯔꯤꯗ ꯈꯦꯠꯅꯔꯤꯅꯣ ꯍꯥꯏꯕꯗꯨꯁꯨ ꯊꯝꯕꯤꯌꯨ ꯑꯣꯖꯥ꯫ ꯌꯥꯝ ꯃꯔꯨ ꯑꯣꯏ ꯃꯁꯦ꯫ ꯑꯗꯨꯒꯤ ꯈꯦꯠꯅꯕꯗꯨꯃꯛꯅꯅꯦ ꯃꯅꯤꯄꯨꯔ ꯄꯣꯅꯤꯁꯦ ꯃꯃꯤꯡꯁꯦ ꯇꯣꯉꯥꯟꯅ ꯂꯩꯔꯝꯃꯤꯁꯦ꯫ ꯈꯨꯗꯝ ꯑꯣꯏꯅ ꯁ꯭ꯄꯤꯇꯤ, ꯍꯣꯏ, ꯃꯤꯒꯤ ꯀꯩꯅꯣ ꯍꯥꯏꯔꯨꯕꯗꯤ ꯅꯠꯇꯦꯀꯣ, ꯌꯥꯝ ꯀꯥ ꯍꯦꯟꯅ ꯑꯩꯈꯣꯏ ꯐꯥꯎꯕ ꯕ꯭ꯔꯤꯗ ꯑꯣꯏꯅ ꯂꯧꯅꯗꯦ꯫ ꯑꯗꯒꯤ ꯕꯨꯇꯤꯌꯥꯁꯤ ꯅꯛꯅ ꯂꯩꯔꯁꯨ ꯌꯥꯝ ꯍꯦꯟꯅ ꯐꯥꯎꯕ ꯑꯣꯏꯅ ꯂꯧꯗꯦꯕ꯫ ꯃꯅꯤꯄꯨꯔ ꯄꯣꯅꯤ ꯍꯥꯏꯔꯗꯤ ꯁꯒꯣꯜ ꯃꯔꯛꯇꯗꯤ ꯁꯒꯣꯜꯁꯤ ꯍꯧꯖꯤꯛ ꯕ꯭ꯔꯤꯗ ꯇꯔꯦꯠꯀꯨꯝꯕ ꯁꯨꯈ꯭ꯔꯦ꯫ ꯑꯩꯅ ꯄꯜꯂꯕꯗ ꯑꯩꯈꯣꯏꯒꯤ ꯍꯧꯖꯤꯛꯀꯤ ꯂꯩꯔꯤꯕ ꯑꯆꯧꯕ ꯁꯒꯣꯜꯗꯅ ꯀꯥꯊꯤꯋꯥꯔꯤ ꯂꯩꯔꯦ, ꯃꯥꯔꯋꯥꯔꯤ ꯂꯩꯈ꯭ꯔꯦ ꯀꯣ꯫ ꯑꯗꯒꯤ ꯁꯒꯣꯜ ꯃꯆꯥꯁꯤꯡꯗ ꯁ꯭ꯄꯤꯇꯤ ꯂꯩꯔꯦ, ꯕꯨꯇꯤꯌꯥ ꯂꯩꯔꯦ, ꯃꯅꯤꯄꯨꯔꯤ ꯂꯩꯔꯦ, ꯍꯧꯖꯤꯛ ꯑꯅꯧꯕ ꯁꯤꯟꯙꯤ ꯀꯥꯏꯅ ꯑꯃꯁꯨ ꯊꯣꯛꯂꯛꯏꯀꯣ꯫ ꯑꯗꯩ ꯖꯟꯁꯀꯥꯔꯤ ꯂꯩꯔꯦ꯫ ꯑꯗ ꯃꯅꯤꯄꯨꯔ ꯄꯣꯅꯤꯅ ꯃꯌꯥꯝꯁꯤꯗꯒꯤ ꯈ꯭ꯋꯥꯏ ꯃꯔꯨ ꯑꯣꯏꯅ ꯃꯁꯛ ꯈꯪꯕ ꯍꯦꯜꯂꯛꯏꯁꯦ ꯀꯩꯅꯣ ꯍꯥꯏ ꯀꯥꯟꯗ ꯑꯩꯈꯣꯏꯅ ꯉꯁꯥꯏ ꯍꯥꯏꯖꯔꯤꯗꯣ, ꯃꯉꯣꯟꯗ ꯄꯣꯅꯤꯅꯤꯅ ꯄꯤꯛꯂꯞꯁꯨ ꯇꯧꯔꯦ, ꯀꯥꯊꯤꯋꯥꯔꯤꯗꯤ ꯌꯥꯝ ꯋꯥꯡꯉꯤ, ꯃꯥꯔꯋꯥꯔꯤꯁꯨ ꯌꯥꯝ ꯋꯥꯡꯉꯤ, ꯑꯗꯩ ꯆꯤꯡꯗ ꯃꯥꯅ ꯆꯣꯡꯕ, ꯑꯗꯩ ꯄꯣꯂꯣ ꯁꯥꯟꯅꯕꯗ ꯌꯥꯝ ꯀꯥ ꯍꯦꯟꯅ ꯆꯥꯎꯔꯛꯄꯅꯤꯅ ꯃꯥꯒꯤ ꯗꯤꯁꯑꯦꯗꯚꯥꯟꯇꯦꯖ ꯈꯔ ꯂꯩ꯫ ꯑꯩꯈꯣꯏ ꯄꯣꯅꯤꯁꯤꯅ ꯑꯩꯈꯣꯏ ꯆꯤꯡ ꯃꯥꯟꯗ, ꯅꯣꯔꯠ ꯏꯁꯀꯤ ꯆꯤꯡ ꯃꯥꯟꯗꯁꯨ ꯂꯩꯔꯝꯕꯅꯤꯅ, ꯃꯔꯨ ꯑꯣꯏꯅ ꯃꯅꯤꯄꯨꯔꯗ ꯂꯩꯔꯝꯃꯦꯀꯣ꯫ ꯑꯗꯨꯅ ꯃꯥꯒꯤ ꯑꯦꯗꯥꯞꯇꯦꯁꯟꯁꯦ ꯑꯩꯈꯣꯏ ꯆꯤꯡꯒꯤ ꯂꯝ, ꯇꯝꯒꯤ ꯂꯝ ꯂꯣꯏ ꯑꯦꯗꯥꯞ ꯇꯧꯔꯝꯕ꯫ ꯑꯗꯒꯤ ꯑꯩꯈꯣꯏꯒꯤ ꯊꯥꯏꯅꯒꯤ ꯍꯤꯁꯇ꯭ꯔꯤꯗ ꯑꯩꯈꯣꯏꯒꯤ ꯁꯥ ꯂꯥꯟꯗ ꯑꯩꯈꯣꯏꯒꯤ ꯁꯥꯊꯤ ꯁꯥꯊꯤꯕ ꯑꯩꯈꯣꯏꯒꯤ ꯋꯥꯔꯁꯤꯡꯗ ꯁꯤꯖꯤꯟꯅꯔꯛꯇꯅ ꯃꯉꯣꯟꯗ ꯇꯣꯉꯥꯟꯕ, ꯃꯥꯒꯤ ꯇꯣꯉꯥꯟꯕ ꯀ꯭ꯋꯥꯂꯤꯇꯤ ꯑꯃ ꯇꯞꯅ ꯇꯞꯅ ꯑꯦꯗꯥꯞ ꯇꯧꯈꯤꯕꯁꯦ, ꯃꯁꯤꯒꯤ ꯃꯌꯥꯝ ꯃꯉꯣꯟꯗ ꯏꯟꯇꯦꯂꯤꯖꯦꯟꯁ ꯂꯩꯕ, ꯑꯗꯒꯤ ꯁ꯭ꯌꯣꯔ ꯐꯨꯇꯦꯗꯅꯦꯁ ꯍꯥꯏꯅ ꯃꯥꯅ ꯃꯈꯣꯡꯁꯤ ꯊꯥꯡꯕ ꯖꯒꯥꯁꯤ ꯌꯥꯝ ꯆꯦꯠꯅ ꯊꯥꯕ ꯉꯝꯃꯦꯕ꯫ ꯇꯥꯛ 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 ꯍꯥꯏꯅ ꯊꯥꯡꯈꯤꯕꯁꯦ ꯃꯐꯝ ꯆꯥꯅ ꯆꯥꯅ ꯊꯥꯡꯕ ꯉꯝꯃꯦꯕ꯫ ꯀꯅꯥꯒꯨꯝꯕ ꯁꯒꯣꯜ ꯈꯔꯗꯗꯤ ꯃꯗꯨ ꯊꯥꯡꯉꯛꯄꯗ ꯃꯈꯣꯡ ꯃꯃꯥꯡꯒꯤ ꯑꯅꯤꯁꯦ ꯐꯥꯎꯗꯣꯛꯄꯁꯨ ꯌꯥꯎꯋꯦꯕꯀꯣ꯫ ꯑꯗꯨꯒꯤ ꯀ꯭ꯋꯥꯂꯤꯇꯤꯁꯤ ꯃꯉꯣꯟꯗ ꯌꯥꯝ ꯁ꯭ꯌꯣꯔ ꯐꯨꯇꯦꯗ ꯑꯣꯏꯕ, ꯆꯤꯡ ꯃꯥꯟꯗ ꯌꯥꯝ ꯇꯣꯏꯅ ꯆꯠꯂꯛꯄ ꯈꯣꯠꯂꯛꯄ ꯆꯦꯜꯂꯛꯄꯁꯤꯅ ꯁꯣ ꯐꯨꯇꯦꯖꯁꯤꯃ ꯌꯥꯎꯏ, ꯁꯦꯀꯦꯟꯂꯤ ꯏꯟꯇꯦꯂꯤꯖꯦꯟꯁ ꯌꯥꯎꯏ꯫ ꯑꯩꯈꯣꯏ ꯄꯣꯂꯣ ꯁꯥꯟꯅꯔꯛꯄ ꯀꯥꯟꯁꯤꯗ ꯕꯣꯜꯁꯤꯅ ꯃꯥꯅ ꯁꯣꯝꯗ ꯂꯥꯛꯑꯝꯃꯦꯅ ꯑꯩꯈꯣꯏꯒꯤ ꯀꯥꯡꯖꯩ ꯁꯥꯟꯅꯔꯤꯕ ꯅꯨꯄꯥꯁꯤꯅ ꯑꯁꯣꯝꯗ ꯆꯠꯂꯨꯕ ꯀꯥꯟꯗ ꯕꯣꯜꯁꯤꯅ ꯃꯥꯒꯤ ꯃꯅꯤꯡꯗ ꯌꯩꯈꯤꯕ ꯀꯥꯟꯗ ꯃꯥ ꯌꯥꯝꯅ ꯋꯤꯗꯥꯎꯠ ꯑꯦꯅꯤ ꯄ꯭ꯔꯣꯕ꯭ꯂꯦꯝ ꯃꯥ ꯁꯠ ꯂꯥꯎꯅ ꯂꯩꯔꯛꯄ ꯉꯝꯃꯦꯕ꯫ ꯐ꯭ꯂꯦꯛꯁꯤꯕꯤꯂꯤꯇꯤ, ꯃꯦꯅꯨꯚꯔꯦꯕꯤꯂꯤꯇꯤꯁꯤ ꯌꯥꯎꯋꯦꯕ꯫ ꯑꯗꯒꯤ ꯏꯟꯗꯨꯔꯦꯟꯁ ꯍꯥꯏꯅ ꯃꯉꯣꯟꯗ ꯃꯁꯥꯒꯤ ꯁ꯭ꯇꯥꯃꯤꯅꯥꯁꯦ ꯌꯥꯝ ꯐꯖꯅ ꯌꯥꯎꯕ꯫ ꯉꯁꯥꯏꯒꯤ ꯄꯣꯅꯤꯁꯤꯡꯁꯤ ꯏꯟꯗꯨꯔꯦꯟꯁ ꯌꯥꯝ ꯂꯩ꯫ ꯑꯗꯨꯅ ꯍꯥꯏꯔꯤꯕ ꯏꯟꯗꯨꯔꯦꯟꯁꯅꯦ, ꯑꯗꯒꯤ ꯃꯦꯅꯨꯚꯔꯦꯕꯤꯂꯤꯇꯤꯁꯤꯅꯦ, ꯐ꯭ꯂꯦꯛꯁꯤꯕꯤꯂꯤꯇꯤꯅꯦ, ꯑꯗꯒꯤ ꯍꯧꯖꯤꯛꯀꯤ ꯑꯩꯅ ꯍꯥꯏꯖꯔꯤꯕ ꯁ꯭ꯌꯣꯔ ꯐꯨꯇꯦꯗꯅꯦꯁ ꯍꯥꯏꯁꯦ, ꯃꯁꯤ ꯑꯇꯩ ꯁꯒꯣꯜꯒ ꯌꯦꯡꯅꯔꯨꯀꯥꯟꯗ ꯃꯅꯤꯄꯨꯔ ꯄꯣꯅꯤꯅ ꯈ꯭ꯋꯥꯏ ꯍꯦꯟꯅ ꯌꯥꯎꯋꯦꯕ꯫ ꯑꯗꯨꯃꯛꯅꯅꯦꯕ ꯃꯅꯤꯄꯨꯔ ꯄꯣꯅꯤꯁꯦ ꯄꯣꯂꯣꯒꯤ ꯈ꯭ꯋꯥꯏꯗꯒꯤ ꯐꯥꯎꯔꯝꯃꯤꯁꯦ꯫ ꯑꯗꯨꯒ ꯂꯣꯏꯅ ꯂꯣꯏꯅꯅ ꯃꯥꯔꯁꯦꯜ ꯑꯦꯛꯇꯤꯚꯤꯇꯤꯗꯤ ꯁꯥ ꯂꯥꯟ ꯆꯠꯄꯗ ꯊꯥꯏꯅ ꯑꯩꯈꯣꯏꯅ ꯁꯤꯖꯤꯟꯅꯔꯝꯃꯤꯗꯅ, ꯑꯩꯈꯣꯏꯅ ꯋꯥꯔꯐꯤꯌꯔꯁꯤꯡꯗ ꯁꯤꯖꯤꯟꯅꯔꯝꯃꯤꯗꯣ, ꯃꯗꯨꯒꯤ ꯀ꯭ꯋꯥꯂꯤꯇꯤꯗꯨꯅ ꯁꯤꯖꯤꯟꯅꯔꯝꯕꯅꯦꯕ꯫ ꯑꯗꯨꯅ that is the difference. ꯈꯦꯠꯅꯕꯁꯦ ꯑꯗꯨꯅꯦꯕ꯫ ꯑꯗꯨꯒ ꯑꯣꯖꯥ, ꯑꯗꯨꯛ ꯌꯥꯝꯅ ꯃꯒꯨꯟ ꯂꯩꯈ꯭ꯔꯕ ꯄꯣꯅꯤꯁꯦ ꯀꯔꯝ ꯍꯥꯏꯅ ꯃꯁꯤꯡ ꯍꯟꯊꯔꯛꯄꯅꯣ ꯍꯥꯏꯅ ꯂꯧꯕꯤ, ꯑꯣꯖꯥ? ꯌꯦꯁ, ꯃꯁꯤ there is a very important factor. ꯃꯁꯤꯒꯤ ꯐꯦꯛꯇꯔꯁꯤ ꯌꯥꯝ ꯏꯝꯄꯣꯔꯇꯦꯟ ꯑꯣꯏ꯫ ꯃꯁꯤꯒꯤ ꯀꯃꯥꯏꯅ ꯍꯟꯊꯔꯛꯏꯅꯣ ꯍꯥꯏꯕꯁꯦ ꯑꯗꯨꯅꯦꯕ꯫ ꯑꯩꯒꯤ part of my PhD thesis ꯑꯣꯏꯅ ꯏꯍꯥꯟ ꯍꯥꯟꯕꯗ ꯄꯣꯅꯤꯒꯤ ꯄꯣꯄꯨꯂꯦꯁꯟꯁꯦ ꯗꯤꯀ꯭ꯂꯥꯏꯟ ꯇꯧꯔꯛꯏꯅꯣ, ꯄꯣꯅꯤꯒꯤ ꯄꯣꯄꯨꯂꯦꯁꯟꯁꯦ ꯔꯤꯗ꯭ꯌꯨꯁ ꯇꯧꯔꯛꯏꯅꯣ ꯍꯥꯏꯕꯁꯦ꯫ ꯃꯁꯤꯗ ꯑꯩꯅ ꯐꯦꯛꯇꯔ ꯇꯔꯦꯠ ꯅꯤꯄꯥꯟ ꯑꯩ ꯊꯤꯖꯤꯜꯂꯦ꯫ ꯊꯤꯖꯤꯟꯕ ꯀꯥꯟꯁꯤꯗ ꯈ꯭ꯋꯥꯏꯗꯒꯤ 100ꯗ 100 ꯃꯤꯄꯨꯝ ꯈꯨꯗꯤꯡꯃꯛꯅ ꯄꯣꯅꯤ ꯂꯣꯏꯔꯤꯕ ꯅꯠꯇ꯭ꯔꯒ ꯂꯥꯏꯔꯤꯛ ꯂꯥꯏꯁꯨ ꯌꯥꯝ ꯍꯩꯕ ꯅꯠꯇ꯭ꯔꯒꯅ ꯋꯥꯈꯜ ꯈꯟꯕ ꯉꯝꯕ ꯃꯤ, ꯇꯣꯉꯥꯟ ꯇꯣꯉꯥꯟꯕ ꯑꯦꯔꯤꯌꯥ ꯃꯤꯁꯤꯡꯁꯤ ꯆꯠꯀꯥꯟꯗ ꯄꯣꯅꯤꯁꯤ ꯔꯤꯌꯦꯜꯂꯤ ꯃꯁꯤꯡ ꯍꯟꯊꯔꯛꯄꯒꯤ ꯃꯔꯝꯗꯤ ꯑꯩꯈꯣꯏꯒꯤ ꯈꯨꯂꯣꯏꯁꯤ ꯊꯥꯏꯅ ꯂꯣꯏꯔꯝꯕꯒ ꯍꯧꯖꯤꯛꯀ ꯂꯣꯏ ꯈꯦꯠꯅꯩ꯫ ꯊꯥꯏꯅꯗꯤ ꯉꯁꯥꯏ ꯍꯥꯏꯗꯣ ꯒ꯭ꯔꯦꯖꯤꯡ ꯂꯦꯟ, ꯁꯟꯖꯥꯕꯨꯡ, ꯁꯖꯤꯛ ꯆꯥꯐꯝꯁꯦ ꯄꯩꯉꯩ ꯂꯩꯔꯝꯕꯅꯤꯅ ꯊꯥꯗꯣꯛꯑ ꯊꯥꯗꯣꯛꯑꯒ ꯃꯥ ꯌꯥꯝ ꯂꯥꯏꯅ ꯍꯤꯡꯉꯝꯕꯅꯤꯅ ꯄꯣꯅꯤꯁꯤ ꯃꯁꯤꯡ ꯌꯥꯝ ꯌꯥꯝꯃꯝꯃꯦꯕ꯫ ꯑꯗꯣ ꯍꯧꯖꯤꯛꯇꯤ ꯄꯣꯅꯤꯒꯤ ꯁꯖꯤꯛ ꯆꯥꯐꯝ ꯁꯟꯖꯥꯕꯨꯡꯁꯦ ꯂꯩꯁꯤꯜꯂꯛꯇ꯭ꯔꯦ꯫ ꯂꯩꯇ꯭ꯔꯦ꯫ ꯂꯝꯐꯦꯜ ꯄꯥꯠꯀ ꯑꯩꯈꯣꯏ ꯄꯣꯔꯣꯝꯄꯥꯠꯁꯤ ꯃꯔꯨꯑꯣꯏꯕ ꯑꯩꯈꯣꯏꯒꯤ ꯄꯣꯅꯤꯒꯤ ꯍꯦꯕꯤꯇꯦꯠꯅꯦꯕ, ꯂꯩꯐꯝꯅꯦꯕ꯫ ꯑꯗꯣ ꯍꯥꯏꯔꯤꯕ ꯃꯐꯝꯁꯤꯡꯁꯤ ꯍꯧꯖꯤꯛꯇꯤ ꯑꯣꯐꯤꯁꯅ ꯑꯌꯥꯝꯕ ꯂꯣꯏꯅꯃꯛ ꯁꯥꯖꯤꯟꯅꯈ꯭ꯔꯦ, ꯑꯗꯒꯤ ꯂꯣꯏꯅꯃꯛ ꯐꯦꯟꯁꯤꯡ ꯇꯧꯈ꯭ꯔꯦ꯫ ꯑꯗꯨꯃꯛꯅꯅꯦꯕ ꯄꯣꯅꯤꯒꯤ ꯆꯥꯐꯝ ꯂꯩꯇꯕꯅꯤꯅ ꯄꯣꯅꯤꯁꯤ ꯂꯝꯕꯤꯗ ꯂꯥꯛꯑꯒ ꯑꯩꯈꯣꯏꯅ ꯗꯝꯄꯤꯡ ꯒ꯭ꯔꯥꯎꯟꯗ ꯋꯦꯁ ꯃꯌꯥꯝ ꯆꯥꯔꯒ ꯂꯩꯔꯤꯁꯦ꯫ ꯑꯗꯨꯅ ꯒ꯭ꯔꯦꯖꯤꯡ ꯒ꯭ꯔꯥꯎꯟ ꯂꯩꯔꯛꯇꯕ ꯁꯤꯅ ꯑꯆꯧꯕ ꯐꯦꯛꯇꯔꯅꯤ꯫ ꯄ꯭ꯂꯁ ꯍꯧꯖꯤꯛꯇꯤ ꯌꯦꯡꯉꯨ, ꯑꯦꯒ꯭ꯔꯤꯀꯜꯆꯔꯁꯨ ꯈꯔ ꯆꯥꯎꯈꯠꯂꯛꯑꯦ ꯍꯧꯖꯤꯛꯇꯤ, ꯗꯦꯕꯂꯞꯃꯦꯟ ꯂꯥꯛꯑꯦ꯫ ꯑꯗꯒꯤ ꯇꯣꯉꯥꯟ ꯇꯣꯉꯥꯟꯕ ꯊꯥꯏꯅꯒꯤ ꯑꯦꯒ꯭ꯔꯤꯀꯜꯆꯔ ꯅꯠꯇ꯭ꯔꯦ꯫ ꯑꯗꯨꯅ ꯑꯦꯒ꯭ꯔꯤꯀꯜꯆꯔ ꯇꯧꯔꯤꯕ ꯃꯤꯁꯤꯡꯅꯁꯨ ꯂꯣꯏꯅꯃꯛ ꯐꯦꯟꯁꯤꯡ ꯇꯧꯁꯤꯟꯅꯔꯛꯑꯦꯕ꯫ ꯑꯗꯨꯒ ꯍꯥꯟꯅꯒꯤ ꯀꯥꯁꯂꯦꯟ, ꯋꯦꯁꯂꯦꯟ ꯍꯥꯏꯅ ꯂꯩꯔꯝꯕꯗꯨꯁꯨ ꯍꯧꯖꯤꯛ ꯒꯣꯔꯃꯦꯟꯒꯤ ꯗꯦꯕꯂꯞꯃꯦꯟ ꯄ꯭ꯔꯣꯒ꯭ꯔꯥꯝꯗ ꯁꯤꯖꯤꯟꯅꯔꯛꯑꯦꯕ꯫ ꯑꯗꯨ ꯑꯣꯏꯇꯥꯔꯒꯗꯤ ꯁꯤꯒꯨꯝꯕ ꯑꯩꯈꯣꯏꯒꯤ ꯁꯦꯃꯤ ꯋꯥꯏꯜꯒꯤ ꯇꯥꯏꯞꯇ ꯂꯩꯕ ꯁꯤꯒꯨꯝꯕ ꯑꯩꯈꯣꯏꯒꯤ, ꯃꯉꯣꯟꯗꯒꯤꯗꯤ ꯏꯀꯣꯅꯣꯃꯤꯀꯦꯜꯂꯤꯗꯤ ꯑꯣꯛ ꯂꯣꯏꯕꯗꯤ ꯄꯩꯁꯥ ꯐꯪꯉꯤ, ꯁꯟ ꯂꯣꯏꯕꯗꯤ ꯄꯩꯁꯥ ꯐꯪꯉꯤ, ꯑꯗꯨꯒ ꯁꯒꯣꯜ ꯂꯣꯏꯕꯒꯤꯗꯤ ꯑꯩꯈꯣꯏ ꯁꯪꯒꯣꯝ ꯊꯣꯛꯄꯁꯨ ꯅꯠꯇꯦ꯫ ꯑꯗꯒꯤ ꯃꯉꯣꯟꯗꯒꯤ ꯃꯤꯠ ꯆꯥꯕꯁꯨ ꯅꯠꯇꯦ꯫ ꯑꯗꯨꯅ ꯁꯦꯟꯊꯣꯛꯁꯨ ꯂꯩꯇꯕ ꯁꯒꯣꯜꯗꯨꯗꯤ ꯑꯦꯠꯂꯤꯁ ꯑꯉꯥꯡꯁꯤꯡꯅ ꯌꯣꯛꯆꯕ ꯀꯥꯟꯗꯗꯤ ꯃꯣꯏ ꯊꯥꯗꯣꯔꯛꯄ ꯅꯠꯇꯅ ꯎꯄꯥꯏ ꯂꯩꯇꯦꯕ꯫ ꯑꯗꯨ ꯊꯥꯗꯣꯛꯐꯝꯗꯨ ꯂꯩꯔꯛꯇ꯭ꯔꯦꯕ꯫ ꯑꯗꯨꯅ ꯒ꯭ꯔꯦꯖꯤꯡ ꯒ꯭ꯔꯥꯎꯟ ꯂꯩꯔꯛꯇꯕꯁꯤꯅ ꯄꯣꯅꯤ ꯃꯁꯤꯡ ꯍꯟꯊꯔꯛꯄꯒꯤ one of the most important factorꯅꯦꯕ꯫ ꯃꯁꯤ ꯑꯆꯧꯕ ꯏꯁꯨ ꯑꯣꯏꯗꯣꯏꯅꯤ꯫ ꯑꯗꯨꯅ ꯑꯩꯈꯣꯏꯒꯤ ꯁꯤꯒꯨꯝꯕ ꯒ꯭ꯔꯦꯖꯤꯡ ꯒ꯭ꯔꯥꯎꯟꯁꯤ ꯑꯩꯈꯣꯏ ꯒꯣꯔꯃꯦꯟꯅ ꯃꯁꯤꯃ ꯄꯣꯅꯤꯒꯤ ꯑꯣꯏꯔꯣ, ꯑꯇꯩ ꯂꯥꯏꯐ ꯁ꯭ꯇꯣꯛ ꯁ꯭ꯄꯤꯁꯤꯁꯁꯤꯒꯤ ꯃꯁꯤꯒꯤ ꯇꯣꯉꯥꯟꯕ ꯄ꯭ꯔꯣꯕꯤꯖꯟ ꯑꯃ ꯊꯝꯍꯧꯕ ꯗꯔꯀꯥꯔ ꯑꯣꯏꯌꯦꯕ꯫ ꯁꯦꯀꯦꯟꯂꯤ, ꯄꯣꯅꯤ ꯂꯣꯏꯕꯗꯤ ꯑꯩ ꯍꯥꯏꯗꯣ, ꯑꯦꯝꯄ꯭ꯂꯣꯏꯃꯦꯟ ꯔꯤꯂꯦꯇꯦꯗ ꯑꯣꯏꯕ, ꯄꯣꯅꯤ ꯂꯣꯏꯕꯗꯤ ꯊꯕꯛ ꯐꯪꯉꯤ, ꯑꯣꯛ ꯂꯣꯏꯔꯒꯗꯤ ꯊꯕꯛ ꯐꯪꯉꯤ, ꯑꯗꯒꯤ ꯌꯦꯟ ꯂꯣꯏꯔꯒꯗꯤ ꯊꯕꯛ ꯐꯪꯉꯤ, ꯗꯥꯏꯔꯤ ꯐꯥꯔꯃꯤꯡ ꯇꯧꯔꯒꯗꯤ ꯐꯪꯗ꯭ꯔꯥ? ꯑꯗꯣ ꯄꯣꯅꯤ ꯂꯣꯏꯕꯗꯩꯗꯤ ꯊꯕꯛ ꯐꯪꯕꯒꯤ ꯄꯣꯠꯇꯨ ꯍꯧꯖꯤꯛ ꯐꯥꯎꯗꯗꯤ ꯄꯩꯁꯥ ꯊꯣꯛꯄꯒꯤ ꯄꯣꯠꯇꯤ ꯂꯩꯇꯦꯕ꯫ ꯄꯣꯂꯣ ꯁꯥꯟꯅꯖꯕ, out of entertainment, out of passion for riding ꯀꯣ, ꯑꯗꯨꯒꯤꯗꯃꯛꯇ ꯂꯣꯏꯅꯕꯅꯦꯕ ꯇꯧꯅꯔꯤꯁꯦ꯫ ꯁꯤꯒꯤ ꯐꯦꯛꯇꯔ ꯑꯃ ꯂꯩꯔꯦ꯫ ꯑꯗꯩ ꯁꯦꯀꯦꯟꯂꯤ, ꯑꯩꯈꯣꯏ ꯊꯔꯗꯂꯤ ꯍꯥꯏꯇꯥꯔꯦ, ꯑꯩꯈꯣꯏ ꯀꯩꯅꯣꯁꯦ, ꯑꯩꯈꯣꯏꯒꯤ ꯄꯣꯅꯤꯁꯤ ꯃꯔꯨꯑꯣꯏꯅ ꯑꯩꯈꯣꯏꯒꯤ ꯀꯩꯅꯣ ꯇꯧꯕ ꯇꯥꯏ꯫ ꯑꯩꯈꯣꯏꯒꯤ ꯃꯥꯒꯤ ꯄꯣꯅꯤꯒꯤ ꯏꯟꯇꯔꯇꯦꯟꯃꯦꯟꯗ ꯑꯩꯈꯣꯏ ꯊꯥꯏꯅꯗꯤ ꯍꯣꯔꯁ ꯔꯦꯁ ꯀꯥꯏꯅꯁꯨ ꯂꯩꯔꯝꯃꯤꯗ꯫ ꯁꯤꯒꯨꯝꯕꯁꯤꯁꯨ ꯃꯤ ꯌꯥꯝ ꯄꯨꯜꯂꯦꯕ꯫ ꯅꯤꯡꯊꯧꯒꯤ ꯃꯇꯝꯗ ꯑꯩꯈꯣꯏ ꯑꯉꯥꯡ ꯑꯣꯏꯔꯤꯉꯩ ꯃꯇꯝꯗ ꯅꯤꯡꯊꯧꯒꯤ ꯑꯩꯈꯣꯏꯒꯤ ꯀꯥꯡꯖꯩꯕꯨꯡꯁꯤꯗ ꯑꯩꯈꯣꯏꯒꯤ ꯁꯒꯣꯜꯒꯤ ꯂꯝꯖꯦꯟ ꯇꯥꯟꯅꯔꯝꯃꯤ, ꯃꯌꯥꯝ ꯊꯋꯥꯏ ꯌꯥꯎꯏ, ꯑꯗꯩ ꯑꯐ ꯑꯐꯕ ꯁꯒꯣꯜ ꯄꯨꯊꯣꯛꯅꯔꯝꯃꯤ꯫ ꯑꯗꯨꯒꯤ ꯄꯣꯠ ꯃꯌꯥꯝꯗꯨꯅꯁꯨ ꯁꯒꯣꯜ ꯑꯐꯕ ꯄꯨꯊꯣꯛꯅꯕꯒꯤ ꯃꯆꯥꯛ ꯑꯃ ꯑꯣꯏꯌꯦꯕ꯫ ꯑꯗꯨꯒꯤ ꯄꯣꯠ ꯃꯌꯥꯝꯗꯨꯗꯤ ꯍꯧꯖꯤꯛ ꯍꯟꯊꯔꯛꯑꯦ꯫ ꯁꯤꯒꯨꯝꯕ ꯐꯦꯛꯇꯔ ꯃꯌꯥꯝꯁꯦ, ꯁꯤꯒꯨꯝꯕ ꯐꯦꯛꯇꯔ ꯃꯌꯥꯝꯁꯤꯅ ꯃꯔꯨꯑꯣꯏꯅ ꯒ꯭ꯔꯦꯖꯤꯡ ꯑꯦꯔꯤꯌꯥ ꯂꯩꯁꯤꯜꯂꯛꯇꯕ, ꯑꯗꯨꯒ ꯄꯣꯅꯤ ꯕꯦꯁ ꯑꯦꯝꯄ꯭ꯂꯣꯏꯃꯦꯟꯁꯦ ꯃꯁꯤ ꯂꯩꯇꯕ꯫ ꯍꯥꯏꯗꯤ ꯄꯣꯂꯣ ꯁꯥꯟꯅꯔꯒꯁꯨ ꯄꯣꯂꯣꯗꯒꯤ ꯄꯩꯁꯥ ꯊꯣꯛꯄ ꯉꯝꯃꯒꯗꯤ ꯌꯥꯝ ꯐꯩꯗꯅ꯫ ꯑꯗꯨꯒꯨꯝꯕ ꯄꯣꯠ ꯃꯌꯥꯝꯗꯨꯅ ꯄꯣꯅꯤ ꯍꯟꯊꯔꯛꯅꯕꯒꯤ, ꯃꯁꯤꯡ ꯍꯟꯊꯔꯛꯄꯒꯤ ꯈ꯭ꯋꯥꯏꯗꯒꯤ ꯃꯔꯨꯑꯣꯏꯕ ꯐꯦꯛꯇꯔ꯫ ꯑꯗꯣ ꯑꯣꯖꯥ, ꯑꯩꯈꯣꯏꯒꯤ ꯉꯁꯤ ꯏꯟꯇꯔꯚ꯭ꯌꯨꯁꯤꯁꯨ ꯑꯔꯣꯏꯕ ꯄꯨꯡꯐꯝꯁꯨ ꯌꯧꯁꯤꯜꯂꯛꯀꯗꯧꯔꯦ꯫ ꯑꯗꯨꯕꯨ ꯑꯣꯖꯥꯅ ꯍꯧꯖꯤꯛ ꯍꯧꯖꯤꯛꯁꯤ ꯄꯣꯅꯤ ꯀꯟꯅꯕꯒꯤꯗꯃꯛꯇ ꯀꯔꯤ ꯀꯔꯤ ꯊꯕꯛꯇꯤ ꯄꯥꯏꯈꯠꯄꯤꯔꯤ ꯍꯥꯏꯕꯗꯣ ꯑꯗꯨꯃꯗꯤ ꯊꯝꯕꯤꯌꯨ ꯑꯣꯖꯥ꯫ ꯌꯦꯁ, ꯄꯣꯅꯤ ꯀꯟꯅꯕꯒꯤꯗꯃꯛꯇ ꯍꯧꯖꯤꯛ ꯍꯥꯏꯖꯔꯤꯁꯦ ꯑꯩꯈꯣꯏ State Department of Veterinary ꯀꯣ, ꯑꯦꯅꯤꯃꯦꯜ ꯍꯁꯕꯦꯟꯗ꯭ꯔꯤ, ꯃꯅꯤꯄꯨꯔ ꯒꯣꯔꯃꯦꯟꯒ ꯑꯩꯈꯣꯏ ꯇꯧꯔꯒ ꯑꯩꯈꯣꯏ Manipur Pony Conservation and Development Policy ꯁꯦꯝꯈ꯭ꯔꯦ꯫ ꯃꯁꯤꯒꯤ ꯃꯈꯥꯗ ꯇꯣꯉꯥꯟ ꯇꯣꯉꯥꯟꯕ ꯃꯥꯒꯤ ꯑꯩꯈꯣꯏꯒꯤ ꯆꯥꯅꯕꯒꯤ ꯐꯤꯗꯤꯡ ꯄ꯭ꯂꯥꯟ, ꯑꯗꯒꯤ ꯕ꯭ꯔꯤꯗꯤꯡꯒꯤ ꯄ꯭ꯂꯥꯟ, ꯃꯆꯥ ꯙꯔꯥ ꯁꯟꯗꯣꯛꯅꯕꯒꯤ, ꯑꯗꯒꯤ ꯃꯥꯒꯤ ꯍꯦꯜꯊ ꯀꯦꯌꯔꯒꯤ ꯄ꯭ꯂꯥꯟ, ꯑꯗꯒꯤ ꯀꯃꯥꯏꯅ ꯇꯧꯗꯅ ꯑꯩꯈꯣꯏꯒꯤ ꯄꯣꯅꯤ ꯂꯣꯏꯖꯔꯤꯕꯁꯤꯡꯁꯤꯗ ꯀꯔꯤ ꯏꯟꯁꯦꯟꯇꯤꯞ ꯄꯤꯒꯗꯒꯦ ꯍꯥꯏꯕ ꯇꯣꯉꯥꯟꯕ ꯍꯣꯂꯤꯁꯇꯤꯛ ꯑꯦꯄ꯭ꯔꯣꯆ ꯑꯃꯗꯤ ꯑꯩꯈꯣꯏ ꯂꯩꯈ꯭ꯔꯦ꯫ ꯃꯁꯤ ꯁꯣꯏꯗꯅ ꯃꯁꯤ ꯇꯞꯅ ꯇꯞꯅ ꯁꯨꯝ ꯆꯠꯊꯔꯛꯑꯒꯗꯤ ꯑꯩꯈꯣꯏ ꯗꯤꯕꯂꯞꯃꯦꯟꯁꯦ ꯇꯞ ꯇꯞꯅ ꯂꯥꯛꯀꯅꯤ꯫ ꯁꯦꯀꯦꯟꯂꯤ, ꯑꯩꯈꯣꯏ ꯁꯦꯟꯇ꯭ꯔꯦꯜ ꯑꯦꯒ꯭ꯔꯤꯀꯜꯆꯔ ꯌꯨꯅꯤꯚꯔꯁꯤꯇꯤꯒꯤ ꯑꯣꯏꯅ ꯉꯁꯥꯏ ꯍꯥꯏꯖꯈꯤꯕꯗꯣ ꯃꯤꯅꯤ ꯄꯣꯅꯤ ꯐꯥꯔꯝ ꯑꯃ ꯇꯧꯈ꯭ꯔꯦ꯫ ꯃꯁꯤꯃ ꯂꯥꯏꯕꯛ ꯐꯕꯅ ꯑꯩꯈꯣꯏ ꯃꯁꯤꯡ ꯍꯦꯟꯒꯠꯂꯛꯑꯦ꯫ ꯃꯔꯝꯗꯤ ꯃꯣꯔꯇꯦꯂꯤꯇꯤ ꯂꯩꯔꯛꯇꯕ, ꯕ꯭ꯔꯤꯗꯤꯡ ꯃꯆꯥ ꯙꯔꯥ ꯐꯖꯅ ꯁꯟꯗꯣꯔꯛꯄ, ꯑꯗꯨꯅ ꯃꯔꯝ ꯑꯣꯏꯗꯅ ꯑꯩꯈꯣꯏ 40ꯗꯒꯤꯗꯤ ꯍꯦꯟꯅ ꯑꯩꯈꯣꯏ ꯄꯪꯂꯣꯏ ꯂꯣꯏꯔꯣꯏ꯫ ꯑꯗꯒꯤ ꯍꯦꯜꯂꯛꯄꯗꯣ ꯑꯩꯈꯣꯏꯅ ꯃꯌꯥꯝꯗ ꯑꯩꯈꯣꯏ ꯑꯣꯛꯁꯟ ꯈꯪꯗꯦ, ꯃꯌꯥꯝꯗ ꯑꯩꯈꯣꯏ ꯗꯤꯁꯄꯣꯁ ꯇꯧꯔꯒ ꯑꯐꯕ ꯙꯔꯥ ꯁꯟꯗꯣꯛꯅꯕ ꯇꯧꯔꯛꯀꯅꯤ꯫ ꯑꯗꯨꯒ ꯂꯣꯏꯅ ꯂꯣꯏꯅꯅ ꯄꯣꯅꯤ ꯂꯣꯏꯔꯤꯕꯁꯤꯡ, ꯑꯗꯒꯤ ꯑꯇꯩ ꯑꯇꯣꯞꯄ ꯅꯍꯥꯔꯣꯜꯁꯤꯡ, ꯑꯉꯥꯡꯁꯤꯡꯁꯦ ꯑꯦꯋꯦꯔꯅꯦꯁ ꯄꯤꯗꯅ ꯄꯣꯅꯤꯕꯨ ꯅꯨꯡꯁꯤꯕ, ꯑꯗꯒꯤ ꯄꯣꯅꯤꯁꯤ ꯀꯃꯥꯏꯅ ꯇꯧꯗꯅ ꯄꯤꯖ ꯄꯤꯊꯛꯀꯅꯤ, ꯀꯃꯥꯏꯅ ꯇꯧꯗꯅ ꯃꯀꯣꯟ ꯁꯥꯕꯤꯒꯅꯤ, ꯀꯃꯥꯏꯅ ꯇꯧꯗꯅ ꯄꯣꯂꯣꯗ ꯁꯤꯖꯤꯟꯅꯒꯅꯤ, ꯋꯥ ꯃꯌꯥꯝꯁꯤ ꯂꯩꯗꯅ, ꯃꯁꯤ ꯑꯩꯈꯣꯏ ꯇꯥꯟꯅꯔꯒ ꯏꯟꯇꯔꯦꯛꯁꯟ ꯇꯧꯔꯒ ꯄꯣꯅꯤꯕꯨ ꯍꯦꯟꯅ ꯌꯣꯛꯅꯅꯕ, ꯄꯣꯅꯤꯁꯤ ꯌꯣꯛꯅꯅꯕ ꯃꯁꯤꯒꯤ ꯋꯥꯈꯜꯂꯣꯟ ꯑꯃ ꯑꯩꯈꯣꯏ ꯃꯗꯨ ꯍꯧꯖꯤꯛ ꯃꯁꯤ ꯄꯥꯡꯊꯣꯛꯀꯦꯅ ꯑꯩꯈꯣꯏ ꯂꯧꯔꯤ꯫ ꯂꯣꯏꯅꯅ ꯑꯩꯈꯣꯏꯅ ꯄꯣꯅꯤ ꯀꯟꯒꯦ ꯍꯥꯏꯕ ꯇꯥꯔꯒꯗꯤꯀꯣ, ꯈ꯭ꯋꯥꯏꯗꯒꯤ ꯃꯔꯨ ꯑꯣꯏꯔꯤꯕꯗꯤꯀꯣ, ꯄꯣꯅꯤ ꯀꯟꯕꯁꯤꯗ ꯈ꯭ꯋꯥꯏꯗꯒꯤ ꯃꯔꯨ ꯑꯣꯏꯕꯁꯦ ꯑꯩꯈꯣꯏ ꯈꯨꯗꯤꯡꯃꯛ, ꯑꯩꯉꯣꯟꯗꯒꯤ ꯍꯧꯅ ꯑꯩꯈꯣꯏ ꯃꯤꯄꯨꯝ ꯈꯨꯗꯤꯡꯃꯛꯁꯦ, ꯑꯩꯈꯣꯏ ꯄꯣꯅꯤ ꯁꯥꯟꯅꯔꯤꯕ, ꯑꯗꯒꯤ ꯄꯣꯅꯤ ꯂꯣꯏꯔꯤꯕ, ꯄꯣꯂꯣ ꯁꯥꯟꯅꯔꯤꯕ, ꯌꯨꯅꯤꯚꯔꯁꯤꯇꯤ, ꯑꯗꯩ ꯁ꯭ꯇꯦꯠ ꯗꯤꯄꯥꯔꯠꯃꯦꯟ ꯄꯨꯝꯅꯃꯛꯁꯦ, ꯂꯣꯏꯅꯃꯛ ꯁ꯭ꯇꯦꯛ ꯍꯣꯜꯗꯔ ꯄꯨꯝꯅꯃꯛꯁꯦ ꯌꯥꯝ ꯊꯃꯣꯏ ꯁꯦꯡꯅ ꯑꯩꯈꯣꯏꯒꯤ, ꯃꯔꯝꯗꯤ ꯃꯁꯤ 1000ꯒꯤ ꯃꯌꯥꯗ ꯂꯩꯔꯦ ꯄꯣꯄꯨꯂꯦꯁꯟꯁꯦ꯫ ꯑꯗꯨ ꯌꯨꯅꯥꯏꯇꯦꯗ ꯅꯦꯁꯟꯒꯤ ꯃꯇꯨꯡ ꯏꯟꯅꯗꯤ 20,000ꯗꯒꯤ ꯇꯥꯔꯒꯗꯤ ꯏꯟꯗꯦꯟꯖꯔ ꯑꯣꯏꯔꯦ ꯍꯥꯏꯔꯛꯏꯕꯅꯤ꯫ ꯑꯗꯨꯅ ꯄꯣꯠꯁꯤ ꯍꯧꯖꯤꯛ ꯌꯥꯝ ꯁꯦꯟꯁꯤꯇꯤꯞ ꯑꯣꯏꯔꯦ꯫ ꯑꯗꯨꯅ ꯌꯥꯝ ꯊꯃꯣꯏ ꯁꯦꯡꯅ ꯇꯧꯔꯤꯕ ꯄ꯭ꯔꯣꯒ꯭ꯔꯥꯝꯁꯤꯡꯁꯦ ꯊꯃꯣꯏ ꯁꯦꯡꯅ ꯐꯖꯅ ꯄꯥꯡꯊꯣꯛꯄ, ꯂꯣꯏꯅꯅ ꯀꯠꯊꯣꯛꯄ ꯑꯃꯒ ꯂꯣꯏꯅꯅ, ꯑꯩ ꯅꯍꯥꯟꯁꯨ ꯍꯥꯏꯈ꯭ꯔꯦ, ꯃꯁꯤꯗꯩꯗ ꯑꯩꯈꯣꯏ ꯀꯔꯤꯝꯇ ꯇꯧꯔꯨꯕ ꯌꯥꯗ꯭ꯔꯦ꯫ ꯃꯁꯤꯗ ꯐꯖꯅ ꯍꯥꯏꯔꯤꯕ ꯄ꯭ꯔꯣꯒ꯭ꯔꯥꯝꯁꯤꯡꯁꯤꯒꯤ ꯃꯇꯨꯡ ꯏꯟꯅ ꯑꯩꯈꯣꯏ ꯊꯕꯛ ꯈꯨꯗꯤꯡꯃꯛ ꯄꯥꯡꯊꯣꯛꯑꯒ, ꯄꯣꯅꯤꯁꯦ ꯁꯨꯃꯥꯏꯅ ꯄꯥꯡꯊꯣꯛꯑꯒꯗꯤ ꯑꯩꯈꯣꯏ ꯁꯣꯏꯗꯅ ꯄꯣꯅꯤ ꯃꯁꯤꯡ ꯍꯦꯟꯒꯠꯂꯛꯀꯅꯤ꯫ ꯑꯗꯨꯒ ꯄꯣꯅꯤꯁꯦ ꯏꯟꯗꯦꯟꯖꯔꯁꯦ ꯑꯗꯨꯝ ꯑꯩꯈꯣꯏꯒꯤ ꯏꯟꯗꯦꯟꯖꯔ ꯑꯣꯏꯔꯛꯑꯣꯏ꯫ ꯁꯣꯏꯗꯅ ꯃꯁꯤꯡ ꯍꯦꯟꯒꯠꯂꯛꯀꯅꯤ ꯍꯥꯏꯕꯒꯤ ꯄꯣꯖꯤꯇꯤꯞ ꯀꯩꯅꯣꯁꯦ, ꯑꯩ ꯁꯤꯒꯅꯦꯜꯁꯦ ꯑꯩ ꯊꯝꯖꯒꯦ꯫ ꯑꯣꯖꯥ, ꯌꯥꯝ ꯅꯨꯡꯉꯥꯏꯖꯩ꯫ ꯑꯣꯖꯥꯅ ꯑꯣꯖꯥꯒꯤ ꯆꯤꯜꯂꯕ ꯃꯇꯝꯗꯨꯗꯒꯤ ꯀꯥꯏꯊꯣꯛꯄꯤꯗꯨꯅ ꯑꯩꯈꯣꯏꯒꯤ ꯁ꯭ꯇꯨꯗꯤꯑꯣꯗ ꯂꯥꯛꯇꯨꯅ, ꯁ꯭ꯄꯦꯁꯦꯜꯂꯤ ꯃꯅꯤꯄꯨꯔꯤ ꯄꯣꯅꯤ ꯑꯦꯟꯗꯦꯟꯖꯔ ꯁ꯭ꯄꯦꯁꯤꯁ ꯑꯣꯏꯔꯤꯕꯁꯤꯒꯤ ꯃꯇꯥꯡꯗ ꯀꯨꯞꯅ ꯁꯨꯒꯥꯏꯅ ꯊꯝꯕꯤꯕꯒꯤꯗꯃꯛꯇ ꯑꯣꯖꯥꯕꯨ ꯑꯃꯨꯛꯀ ꯍꯟꯅ ꯊꯥꯒꯠꯄ ꯐꯣꯡꯗꯣꯛꯆꯔꯤ꯫ Thank you very much. ꯉꯁꯤꯒꯤ ꯑꯣꯏꯅꯗꯤ ꯃꯇꯥꯡ ꯁ꯭ꯋꯥꯏꯁꯤꯗ ꯂꯣꯏꯁꯤꯟꯖꯔꯦ꯫ ꯃꯊꯪꯒꯤ ꯂꯩꯕꯥꯛꯄꯣꯛꯄ ꯅꯨꯃꯤꯠꯇ ꯑꯅꯧꯕ ꯄꯔꯁꯅꯥꯂꯤꯇꯤ ꯑꯃ ꯄꯨꯗꯨꯅ ꯂꯥꯛꯆꯒꯦ꯫ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫